ꯃꯔꯨꯑꯣꯏꯅ NSCN-IMꯗ ꯑꯦꯇꯦꯛ ꯇꯧꯅꯕ ꯋꯥꯐꯝ ꯀꯌꯥ꯫ ꯃꯔꯨꯑꯣꯏꯅ ꯚꯥꯔꯠ ꯁꯔꯀꯥꯔꯒꯤ ꯄꯣꯂꯤꯁꯤꯁꯦ, ꯃꯥꯒꯤ ꯄꯣꯂꯤꯁꯤ ꯃꯗꯨꯗꯤ ꯃꯅꯤꯄꯨꯔꯗ ꯑꯩꯈꯣꯏꯒꯤ ꯊꯣꯛꯏꯕ ꯐꯤꯕꯝꯁꯤꯗ ꯃꯩꯇꯩ ꯏꯟꯁꯔꯖꯦꯟꯁꯤ ꯀꯥꯡꯕꯨꯁꯤꯡꯕꯨ ꯅꯝꯊꯅꯕꯒꯤꯗꯃꯛꯇ ꯀꯨꯀꯤ ꯂꯥꯜꯍꯧꯕ ꯀꯥꯡꯕꯨꯕꯨ ꯈꯨꯠꯂꯥꯏ ꯑꯣꯏꯅ ꯁꯤꯖꯤꯟꯅꯅꯤꯡꯕ ꯋꯥꯈꯜ ꯂꯩ꯫ ꯀꯔꯤꯒꯨꯝꯕ ꯀꯥꯟꯗ NSCN-IMꯒꯤ ꯑꯣꯏꯔꯤꯕ ꯐꯤꯕꯝ ꯑꯁꯦ ꯃꯁꯤ ꯅꯝꯊꯅꯕꯒꯤꯗꯃꯛꯇ ꯀꯨꯀꯤ ꯃꯤꯂꯤꯇꯦꯟ ꯀꯥꯡꯕꯨꯁꯤꯡꯒ ꯃꯣꯏꯒ ꯂꯥꯟ ꯊꯦꯡꯅꯍꯟꯅꯕꯒꯤ ꯋꯥꯈꯜ ꯃꯗꯨꯒꯤ ꯊꯧꯔꯥꯡ ꯐꯥꯎ ꯚꯥꯔꯠ ꯁꯔꯀꯥꯔꯅ ꯇꯧꯕ꯭ꯔꯥ ꯍꯥꯏꯅ ꯈꯜꯂꯦꯕ꯫ ꯍꯧꯈꯤꯕ ꯃꯦꯒꯤ ꯇꯥꯔꯤꯛ 3ꯗꯒꯤ ꯊꯣꯛꯏꯕ ꯆꯍꯤ ꯍꯦꯜꯂꯛꯑꯕ ꯁꯤꯒꯨꯝꯕ ꯌꯥꯝ ꯁꯥꯊꯤꯕ ꯃꯅꯤꯄꯨꯔꯒꯤ ꯀ꯭ꯔꯥꯏꯁꯤꯁꯁꯤ ꯍꯧꯖꯤꯛ ꯂꯣꯏꯕ ꯅꯥꯏꯗ꯭ꯔꯤ꯫ ꯍꯦꯟꯅ ꯄꯥꯛꯊꯣꯔꯛꯄ, ꯑꯗꯨꯒꯤ ꯃꯊꯛꯇ ꯑꯩꯈꯣꯏꯒꯤ ꯂꯩꯖꯔꯤꯕ ꯀꯥꯡꯂꯨꯞ ꯃꯁꯦꯟꯒꯤ ꯃꯔꯛꯇ ꯅꯨꯡꯁꯤ ꯆꯥꯟꯅꯅ ꯂꯩꯃꯤꯟꯅꯕꯒꯤ ꯃꯍꯨꯠꯇ ꯍꯦꯟꯅ ꯍꯦꯟꯅ ꯂꯥꯞꯊꯣꯛꯅꯔꯛꯄꯒꯤ ꯋꯥꯈꯜꯂꯣꯟ ꯑꯁꯤ ꯍꯧꯖꯤꯛ ꯃꯊꯪ ꯃꯊꯪ ꯁꯨꯝ ꯆꯠꯊꯔꯛꯏꯕ ꯃꯤꯌꯥꯝ ꯄꯨꯝꯅꯃꯛꯅ ꯈꯪꯕꯤꯔꯦ꯫ ꯃꯁꯤ ꯃꯄꯨꯡꯗ ꯈ꯭ꯋꯥꯏꯗꯒꯤ ꯑꯩꯈꯣꯏꯗ ꯌꯥꯝꯅ ꯑꯋꯥꯕ ꯇꯥꯍꯜꯂꯤꯁꯤ, ꯅꯝꯕꯔ 1, ꯂꯩꯉꯥꯛ ꯄꯥꯏꯔꯤꯕ ꯁ꯭ꯇꯦꯠꯁꯤꯒꯤ BJPꯒꯤ ꯁꯥꯁꯣꯟ, ꯃꯇꯝ ꯆꯥꯅ ꯑꯩꯈꯣꯏ ꯂꯣ ꯑꯦꯟ ꯑꯣꯔꯗꯔ ꯌꯥꯝ ꯅꯤꯡꯊꯤꯅ ꯃꯦꯟꯇꯦꯟ ꯇꯧꯕ ꯉꯝꯍꯧꯗꯕ, ꯁꯔꯀꯥꯔꯁꯤꯃꯛꯅꯁꯨ ꯃꯇꯝ ꯆꯥꯅ ꯃꯗꯨ ꯑꯩꯈꯣꯏ ꯐꯥꯊꯕ ꯉꯝꯍꯧꯗ꯭ꯔꯦ ꯍꯥꯏꯕꯒꯤ ꯃꯁꯥꯅ ꯌꯥꯖꯈ꯭ꯔꯕ ꯄꯣꯠ ꯑꯃ ꯑꯣꯏꯔꯕ꯫ ꯑꯗꯨꯒꯤ ꯃꯊꯛꯇ ꯑꯩꯈꯣꯏ ꯁꯦꯟꯇꯔꯗ ꯁꯔꯀꯥꯔ ꯄꯥꯏꯔꯤꯕ BJPꯒꯤ ꯂꯩꯉꯥꯛ, ꯅꯔꯦꯟꯗ꯭ꯔ ꯃꯣꯗꯤꯅ ꯂꯤꯗ ꯇꯧꯕ ꯁꯔꯀꯥꯔ, ꯁꯤ ꯄꯣꯠꯁꯤ ꯂꯣꯏꯁꯤꯟꯒꯦ ꯍꯥꯏꯔꯗꯤ ꯅꯍꯥꯟꯅ ꯂꯣꯏꯁꯤꯟꯕ ꯌꯥꯔꯕ, ꯑꯗꯨꯒ ꯑꯩꯈꯣꯏꯒꯤ ꯄꯥꯔꯂꯤꯌꯥꯃꯦꯟꯠꯇ ꯅꯠꯇ꯭ꯔꯒꯅ ꯃꯔꯨꯑꯣꯏꯅ ꯍꯧꯖꯤꯛ ꯃꯥꯂꯦꯝꯗ ꯃꯌꯥꯝ ꯈꯪꯅꯕꯤꯔꯤꯗꯨꯅꯤ, ꯀꯔꯤꯒꯨꯝꯕ ꯏꯁꯨ ꯀꯌꯥ ꯊꯣꯛꯂꯛꯄ ꯃꯇꯝꯗ, ꯀ꯭ꯔꯥꯏꯁꯤꯁ ꯀꯌꯥ ꯊꯣꯛꯂꯛꯄ ꯃꯇꯝꯗ, ꯃꯁꯦꯟ ꯃꯔꯛꯇ ꯍꯥꯠꯅꯔꯛꯄ ꯀꯌꯥ ꯊꯣꯛꯂꯛꯄ ꯃꯇꯝꯗ, ꯑꯃꯗꯤ ꯃꯣꯏꯒꯤ ꯑꯄꯥꯝꯕ ꯑꯅꯤꯡꯕ ꯀꯌꯥ ꯑꯃꯅ ꯑꯩꯈꯣꯏꯒꯤ ꯇꯣꯉꯥꯟꯕ ꯀꯟꯇ꯭ꯔꯤ, ꯇꯣꯉꯥꯟꯕ ꯁ꯭ꯇꯦꯠ, ꯇꯣꯉꯥꯟꯕ ꯇꯦꯔꯤꯇꯣꯔꯤ ꯑꯁꯤꯅꯆꯤꯡꯕꯒꯤ ꯗꯤꯃꯥꯟ ꯃꯌꯥꯝ ꯑꯃ ꯇꯧꯅꯔꯛꯄ ꯃꯇꯝꯗ, ꯑꯩꯈꯣꯏ ꯌꯥꯝ ꯅꯤꯡꯊꯤꯅ ꯋꯥꯔꯤ ꯁꯥꯟꯅꯔꯀꯥꯟꯗ ꯑꯩꯈꯣꯏ ꯏꯪꯅ ꯇꯞꯅ ꯂꯩꯃꯤꯟꯅꯕ ꯃꯗꯨꯒꯤ ꯋꯥꯐꯝ ꯀꯌꯥ ꯑꯃ ꯑꯩꯈꯣꯏꯅ ꯈꯪꯉꯤ꯫ ꯌꯥꯝ ꯄꯥꯛꯊꯣꯛꯎꯗ꯭ꯔꯒꯁꯨ ꯍꯧꯖꯤꯛ ꯑꯩꯈꯣꯏ ꯁꯤ ꯈꯨꯗꯝ ꯑꯣꯏꯅ ꯑꯁꯥꯝ, ꯃꯣꯏ ꯕꯣꯗꯣꯂꯦꯟꯒꯤ ꯋꯥꯊꯣꯛꯁꯤ ꯌꯥꯝ ꯁꯥꯊꯤꯕ ꯑꯟꯗꯣꯂꯟ ꯑꯃꯅꯤ꯫ ꯑꯗꯨ ꯍꯧꯖꯤꯛ ꯋꯥꯔꯤ ꯁꯥꯟꯅꯔꯤ ꯑꯃꯗꯤ ꯃꯣꯏꯒꯤ ꯇꯣꯉꯥꯟꯕ ꯑꯩꯈꯣꯏ ꯁꯦꯄꯔꯦꯠ ꯑꯩꯈꯣꯏꯒꯤ ꯑꯦꯗꯃꯤꯅꯤꯁꯇ꯭ꯔꯦꯁꯟꯒꯤ ꯃꯑꯣꯡꯗ ꯆꯠꯊꯔꯛꯏꯕ ꯈꯣꯠꯅꯔꯤꯕ ꯃꯌꯥꯝꯁꯤꯒꯤ ꯗꯤꯕꯂꯞꯃꯦꯟ ꯈꯔ ꯑꯗꯨꯝ ꯎꯏ꯫ ꯏꯚꯟ ꯅꯥꯒꯥꯂꯦꯟ ꯋꯥꯔꯤ ꯌꯥꯝ ꯀꯟꯅ ꯁꯥꯟꯅꯔꯤ꯫ ꯁꯨꯃꯥꯏꯅ ꯂꯥꯛꯏꯕ ꯃꯌꯥꯝꯁꯤꯡꯁꯤ ꯃꯔꯛꯇ ꯑꯩꯈꯣꯏꯗ, ꯑꯩꯈꯣꯏ ꯃꯅꯤꯄꯨꯔꯗ ꯂꯩꯔꯤꯕ ꯑꯩꯈꯣꯏ ꯀꯨꯀꯤ ꯂꯥꯜꯍꯧ ꯂꯨꯞ ꯇꯣꯉꯥꯟ ꯇꯣꯉꯥꯟꯕ ꯒ꯭ꯔꯨꯞ 30ꯃꯨꯛꯁꯤ ꯃꯔꯨꯑꯣꯏꯅ ꯑꯩꯈꯣꯏ ꯚꯥꯔꯠ ꯁꯔꯀꯥꯔꯅ ꯑꯗꯨꯒꯨꯝꯕ ꯃꯣꯏꯁꯤ ꯌꯥꯝꯅ ꯆꯥꯎꯅ ꯃꯇꯦꯡ ꯄꯤꯔꯀꯥꯟꯗ ꯑꯗꯨꯒꯨꯝꯕ ꯗꯤꯖꯥꯏꯅꯦꯇꯦꯠ ꯀꯦꯝꯞꯇ ꯊꯝꯗꯨꯅ ꯂꯩꯕ ꯉꯥꯛ ꯇꯥꯟꯖꯥ ꯑꯃꯅꯤ꯫ ꯑꯗꯨ ꯄꯨꯝꯅꯃꯛꯁꯤꯒꯤ ꯃꯔꯛꯁꯤꯗ ꯑꯩꯈꯣꯏꯅ ꯚꯥꯔꯠ ꯁꯔꯀꯥꯔꯒꯤ ꯌꯥꯝꯅ ꯑꯔꯣꯟꯕ ꯑꯦꯖꯦꯟꯗꯥ ꯑꯃ ꯂꯩꯕ꯭ꯔꯥ ꯍꯥꯏꯕꯁꯦ ꯃꯤꯌꯥꯝꯅ ꯐꯥꯎꯗꯕ ꯉꯝꯗꯦ, ꯃꯤꯌꯥꯝꯅ ꯆꯥꯟꯅꯅ ꯐꯥꯎꯗꯕ ꯉꯝꯗꯦ꯫ ꯃꯔꯝꯗꯤ ꯀꯔꯤꯒꯤꯅꯣ ꯍꯥꯏꯕꯨ, ꯑꯩꯈꯣꯏꯒꯤ ꯂꯩꯔꯤꯕ ꯃꯅꯤꯄꯨꯔꯒ ꯌꯨꯝꯂꯣꯟꯅꯔꯤꯕ, ꯃꯤꯖꯣꯔꯥꯝꯒ ꯌꯨꯝꯂꯣꯟꯅꯔꯤꯕ ꯑꯃꯗꯤ ꯚꯥꯔꯠꯀ ꯌꯨꯝꯂꯣꯟꯅꯔꯤꯕ ꯀꯨꯀꯤꯒꯤ ꯂꯥꯜꯍꯧ ꯂꯨꯞ, ꯑꯩꯈꯣꯏꯒꯤ ꯃꯄꯥꯟꯒꯤ ꯀꯥꯡꯕꯨꯁꯤꯡ ꯑꯁꯤ ꯃꯔꯨꯑꯣꯏꯅ ꯑꯩꯈꯣꯏ ꯌꯥꯝ ꯂꯤꯁꯥꯡꯁꯤꯠꯅ ꯚꯥꯔꯠ ꯁꯔꯀꯥꯔꯒ ꯌꯥꯝꯅ ꯅꯛꯁꯤꯟꯅꯅ ꯑꯗꯨꯒꯨꯝꯕ ꯑꯩꯈꯣꯏ ꯃꯈꯜ ꯀꯌꯥꯒꯤ ꯄ꯭ꯔꯣꯒ꯭ꯔꯥꯝ ꯀꯌꯥ ꯑꯃ ꯄꯥꯏꯈꯠꯂꯛꯄ ꯃꯇꯝꯗ ꯃꯣꯏꯒꯤ ꯃꯇꯦꯡ ꯂꯧꯔꯒ ꯂꯥꯛꯄꯒꯤ ꯋꯥꯐꯝ ꯑꯩꯈꯣꯏ ꯃꯤꯌꯥꯝꯅ ꯃꯌꯦꯛ ꯁꯦꯡꯅ ꯈꯪꯉꯤ꯫ ꯑꯗꯨꯒ ꯂꯣꯏꯅꯅ ꯃꯣꯏꯒꯤ ꯃꯇꯦꯡ ꯌꯥꯎꯗ꯭ꯔꯕꯗꯤ ꯑꯩꯈꯣꯏ ꯚꯥꯔꯠꯅ ꯃ꯭ꯌꯥꯟꯃꯥꯔꯒꯤ ꯃꯅꯨꯡꯗ ꯀꯩꯅꯣ ꯄ꯭ꯔꯣꯒ꯭ꯔꯥꯝ ꯈꯔ ꯄꯥꯏꯈꯠꯅꯤꯡꯉꯤꯕ ꯃꯌꯥꯝꯁꯤꯡꯁꯦ ꯃꯗꯨ ꯄꯥꯏꯈꯠꯄ ꯉꯝꯗꯦ꯫ ꯃꯄꯨꯡꯗ ꯑꯩꯈꯣꯏꯒꯤ ꯃꯅꯤꯄꯨꯔꯒꯨꯝꯕ ꯑꯅꯤꯃꯨꯛ ꯍꯦꯟꯅ ꯆꯥꯎꯕ ꯑꯦꯔꯤꯌꯥ ꯑꯃ ꯑꯩꯈꯣꯏ ꯃ꯭ꯌꯥꯟꯃꯥꯔꯒꯤ ꯃꯅꯨꯡꯗ ꯂꯩ꯫ ꯑꯗꯨꯒ ꯂꯣꯏꯅ ꯆꯤꯠꯇꯥꯒꯣꯡ ꯍꯤꯜ ꯇ꯭ꯔꯦꯛꯀꯤ ꯃꯅꯨꯡꯗ ꯂꯩ꯫ ꯁꯤꯒꯤ ꯃꯅꯨꯡꯗ ꯚꯥꯔꯠ ꯁꯔꯀꯥꯔꯅ ꯂꯨꯄꯥ ꯀꯣꯇꯤ ꯀꯌꯥ ꯑꯃ ꯊꯥꯗꯔꯀꯥꯟꯗ ꯇꯣꯉꯥꯟ ꯇꯣꯉꯥꯟꯕ ꯄ꯭ꯔꯣꯖꯦꯛ ꯃꯌꯥꯝ ꯑꯃ ꯄꯥꯏꯈꯠꯂꯦ꯫ ꯃꯗꯨꯒꯤ ꯃꯅꯨꯡꯗ ꯀꯂꯥꯗꯥꯟ ꯄ꯭ꯔꯣꯖꯦꯛ, ꯑꯩꯈꯣꯏ ꯃꯔꯨꯑꯣꯏꯅ ꯕꯦꯡꯛ ꯑꯣꯐ ꯕꯦꯡꯒꯣꯜꯗꯒꯤ ꯃꯤꯖꯣꯔꯥꯝ ꯇꯥꯟꯅ ꯂꯥꯛꯏꯕ ꯇꯨꯔꯦꯟꯁꯤ ꯌꯥꯝ ꯅꯤꯡꯊꯤꯅ ꯂꯨꯊꯍꯜꯂꯒ ꯄꯥꯛꯊꯣꯛꯍꯜꯂꯀꯥꯟꯗ ꯑꯩꯈꯣꯏꯒꯤ ꯀꯤꯂꯣꯃꯤꯇꯔ 539 ꯁꯥꯡꯅ ꯃꯗꯨ ꯁꯦꯝꯒꯠꯂꯛꯏꯕꯅꯤ꯫ ꯃꯁꯤ ꯂꯥꯛꯄ ꯃꯇꯝꯗ ꯅꯣꯔꯠ ꯏꯁꯇ ꯃꯈꯜ ꯀꯌꯥꯒꯤ ꯁꯤ ꯔꯨꯠꯀ ꯁꯝꯅꯔꯀꯥꯟꯗ ꯃꯗꯨꯒꯤ ꯈꯨꯗꯣꯡꯆꯥꯕ ꯀꯌꯥ꯫ ꯇꯧꯕꯇꯗꯤ ꯃꯁꯤ ꯄꯥꯏꯈꯠꯂꯤꯁꯦ ꯚꯥꯔꯠꯀꯤ ꯑꯗꯨꯒꯨꯝꯕ ꯀꯣꯔꯄꯣꯔꯦꯠ ꯀꯥꯡꯕꯨꯁꯤꯡꯅ ꯇꯧꯕ ꯆꯠꯊꯕ ꯊꯕꯛ ꯑꯃꯅꯤ꯫ ꯃꯗꯨꯗ ꯂꯨꯄꯥ ꯀ꯭ꯔꯣꯔ 4,000ꯒꯤ ꯃꯊꯛꯇ ꯈꯔꯣꯁ ꯇꯧꯔꯤꯕꯅꯤ꯫ ꯑꯗꯨ ꯑꯣꯏꯅ ꯁꯤꯠꯋꯦ, ꯑꯩꯈꯣꯏꯒꯤ ꯒ꯭ꯌꯥꯁ ꯄꯥꯏꯞꯂꯥꯏꯟ, ꯁꯤ ꯑꯆꯧꯕ ꯊꯕꯛ ꯑꯃꯅꯤ꯫ ꯃꯗꯨꯅ ꯒꯌꯥ ꯐꯥꯎꯕ ꯃꯤꯖꯣꯔꯥꯝꯗꯒꯤ, ꯃ꯭ꯌꯥꯟꯃꯥꯔꯗꯒꯤ ꯒ꯭ꯌꯥꯁ ꯄꯨꯔꯛꯀꯗꯧꯔꯤꯅꯤ꯫ ꯑꯗꯨꯒ ꯂꯣꯏꯅ IMT ꯇ꯭ꯔꯥꯏꯂꯤꯇꯔꯦꯜ ꯍꯥꯏꯋꯦ, ꯁꯤꯗꯤ ꯑꯩꯈꯣꯏ ꯁ꯭ꯋꯥꯏꯗ ꯃꯣꯔꯦ ꯂꯝꯕꯤ ꯎꯔꯦꯗꯅꯀꯣ꯫ ꯑꯗꯨꯒ ꯂꯣꯏꯅꯅ ꯃ꯭ꯌꯥꯟꯃꯥꯔ ꯃꯅꯨꯡꯗ ꯊꯥꯏꯂꯦꯟ ꯌꯧꯈꯤꯗꯅ ꯚꯤꯌꯦꯠꯅꯥꯝ ꯐꯥꯎꯒꯤ ꯇꯧꯔꯛꯏꯕ ꯃꯌꯥꯝꯒꯁꯤ ꯑꯩꯈꯣꯏ ꯚꯥꯔꯠ ꯁꯔꯀꯥꯔꯁꯨ ꯑꯆꯧꯕ ꯗꯥꯏꯇꯕ ꯂꯧꯔꯒ ꯁꯨꯃꯥꯏꯅ ꯆꯪꯁꯤꯜꯂꯛꯄ ꯃꯌꯥꯝꯁꯤꯡꯁꯦ, ꯃꯁꯤ ꯍꯟꯗꯛꯀꯤ ꯍꯧꯈꯤꯕ ꯃꯦꯒꯤ ꯇꯥꯔꯤꯛ 3ꯗꯒꯤ ꯊꯣꯛꯏꯕ ꯏꯁꯨꯁ, ꯃꯁꯤ ꯂꯥꯛꯀꯗꯕꯅꯤ꯫ ꯃꯗꯨꯒꯤ ꯃꯃꯥꯡꯗ ꯆꯥꯎꯔꯕ ꯄ꯭ꯂꯥꯟ ꯃꯌꯥꯝ ꯑꯃ ꯇꯧꯔꯝꯃꯦꯕ꯫ ꯃꯔꯨꯑꯣꯏꯅ ꯃ꯭ꯌꯥꯟꯃꯥꯔꯒꯤ PDFꯀꯤ ꯑꯗꯨꯒꯨꯝꯕ ꯀꯨꯀꯤ ꯂꯥꯜꯍꯧꯕ ꯀꯥꯡꯕꯨꯁꯤꯡꯁꯦ, ꯃꯁꯤꯅ ꯃꯔꯨꯑꯣꯏꯅ ꯃꯣꯏꯒꯤ ꯇꯣꯉꯥꯟꯕ ꯀꯟꯇ꯭ꯔꯤ ꯑꯃ ꯁꯦꯝꯅꯤꯡꯕꯒꯤ ꯆꯥꯎꯔꯕ ꯃꯪꯂꯥꯟ ꯑꯃ꯫ ꯑꯗꯨꯒ ꯏꯁꯣꯛ 1988 ꯁ꯭ꯋꯥꯏꯗꯒꯤ ꯍꯧꯒꯠꯂꯀꯥꯟꯗ ꯃꯊꯪ ꯃꯊꯪ ꯂꯥꯛꯄ ꯈꯣꯡꯖꯪ ꯑꯃꯅꯦ꯫ ꯑꯗꯨꯕꯨ ꯃꯣꯏꯒꯤ ꯑꯔꯥꯟꯕ ꯂꯝꯕꯤ ꯍꯥꯏꯒꯗ꯭ꯔꯥ, ꯃꯔꯨꯑꯣꯏꯅ ꯃꯅꯤꯄꯨꯔꯗ ꯂꯩꯔꯤꯕ ꯑꯩꯈꯣꯏꯒꯤ ꯇꯦꯡꯅꯧꯄꯜꯒꯤ ꯑꯦꯔꯤꯌꯥ, ꯆꯨꯔꯥꯆꯥꯟꯄꯨꯔꯒꯤ ꯖꯒꯥ, ꯃꯔꯨꯑꯣꯏꯅ ꯃꯣꯔꯦ, ꯆꯨꯔꯥꯆꯥꯟꯄꯨꯔ ꯖꯒꯥ ꯃꯌꯥꯝꯁꯤꯡꯁꯤ ꯃꯣꯏꯒꯤ ꯄꯥꯛꯊꯣꯛꯅꯤꯡꯕ ꯂꯝꯗꯨꯒꯤ ꯁꯔꯨꯛ ꯃꯅꯨꯡꯗ ꯂꯥꯛꯄ꯫ ꯑꯗꯨ ꯃꯊꯛꯇ ꯑꯩꯈꯣꯏꯒꯤ ꯃꯤꯖꯣꯔꯥꯝ ꯁꯤꯅꯆꯤꯡꯕ ꯀꯌꯥꯁꯤꯡꯁꯦ ꯃꯁꯤ ꯃꯣꯏꯅ ꯁꯦꯝꯅꯤꯡꯉꯤꯕ ꯇꯣꯉꯥꯟꯕ ꯀꯟꯇ꯭ꯔꯤꯒꯤ ꯋꯥꯈꯜꯂꯣꯟꯗꯨ ꯃꯅꯨꯡꯗ ꯌꯥꯎꯋꯦ ꯍꯥꯏꯕ꯫ ꯑꯗꯨꯕꯨ ꯑꯣꯏꯔꯛꯏꯕ ꯑꯕꯁꯊꯥ ꯀꯌꯥꯒꯤ ꯃꯅꯨꯡꯗ ꯃꯣꯏꯅ ꯃꯔꯝ ꯍꯧꯈꯤꯕ ꯃꯦꯒꯤ ꯇꯥꯔꯤꯛ 3ꯗꯒꯤꯅ ꯃꯅꯤꯄꯨꯔꯗ ꯃꯔꯨꯑꯣꯏꯅ ꯃꯩꯇꯩꯁꯤꯡꯗ ꯂꯥꯟꯗꯥꯔꯛꯇꯅ ꯃꯗꯨ ꯆꯠꯊꯔꯛꯏꯕ ꯊꯕꯛ ꯀꯌꯥꯁꯤꯡꯗꯨꯗꯤ ꯑꯆꯧꯕ ꯑꯔꯥꯟꯕ ꯀꯌꯥ ꯑꯃꯅꯦꯕ꯫ ꯑꯗꯨꯕꯨ ꯚꯥꯔꯠ ꯂꯩꯉꯥꯛꯅ ꯃꯈꯣꯏꯗ ꯌꯥꯝ ꯅꯤꯡꯊꯤꯅ ꯁꯧꯒꯠꯂꯒ ꯂꯩꯕ ꯇꯥꯟꯖꯥ ꯑꯃꯅꯦ ꯍꯥꯏꯕꯒꯤ ꯑꯣꯏꯔꯤꯕ ꯐꯤꯕꯝꯁꯦ, ꯁ꯭ꯋꯥꯏꯗ ꯃꯣꯏꯗ ꯇꯤꯡꯉꯛ ꯃꯥꯏꯉꯛꯅꯗꯅ ꯚꯥꯔꯠ ꯁꯔꯀꯥꯔꯁꯨ ꯀꯔꯤꯝꯇ ꯈꯨꯠ ꯊꯥꯕ ꯉꯝꯗꯅ ꯂꯩꯔꯤꯕ ꯐꯤꯕꯝ ꯑꯁꯦ, ꯃꯁꯤ ꯑꯆꯧꯕ ꯑꯔꯥꯟꯕ ꯑꯃꯅꯦꯕ꯫ ꯋꯥꯔꯤ ꯁꯥꯟꯅꯔꯒ ꯅꯤꯡꯊꯤꯅ ꯚꯥꯞ ꯇꯥꯃꯤꯟꯅꯔꯀꯥꯟꯗ, ꯑꯗꯨ ꯀꯔꯤꯅꯣ ꯅꯣꯏꯅ ꯄꯥꯝꯃꯤꯕꯁꯦ, ꯀꯔꯤꯅꯣ ꯍꯧꯖꯤꯛ ꯇꯧꯔꯛꯏꯕ ꯐꯤꯕꯝ ꯃꯌꯥꯝꯁꯤꯡꯁꯦ ꯍꯥꯏꯗꯅ ꯇꯧꯅꯕ ꯌꯥꯕ ꯄꯣꯂꯤꯇꯤꯀꯦꯜ ꯗꯥꯏꯂꯣꯒ ꯑꯃ ꯇꯧꯅꯕ ꯌꯥꯕ ꯇꯥꯟꯖꯥ ꯃꯌꯥꯝꯁꯤꯡꯁꯦ, ꯃꯁꯤ ꯉꯁꯤ ꯚꯥꯔꯠ ꯁꯔꯀꯥꯔꯅ ꯇꯨꯃꯤꯟ ꯂꯩꯊꯣꯛꯏ꯫ ꯚꯥꯔꯠꯀꯤ ꯄ꯭ꯔꯥꯏꯝ ꯃꯤꯅꯤꯁꯇꯔꯅ ꯚꯥꯔꯠꯀꯤ ꯄꯥꯔꯂꯤꯌꯥꯃꯦꯟꯠꯇ ꯃꯤꯅꯤꯠ 5ꯈꯛ ꯃꯅꯤꯄꯨꯔꯒꯤ ꯃꯇꯥꯡꯗ ꯋꯥ ꯉꯥꯡꯈꯤꯕꯁꯦ, ꯃꯇꯝꯗꯣ ꯑꯩꯈꯣꯏ ꯗꯤꯜꯂꯤꯗ ꯂꯩ꯫ ꯑꯣꯄꯣꯖꯤꯁꯟ ꯄꯥꯔꯇꯤ ꯃꯌꯥꯝ ꯃꯊꯪ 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 ꯎꯅꯩ꯫ ꯖꯨꯟ ꯊꯥꯗꯅꯤ, ꯖꯨꯟꯒꯤ ꯇꯥꯔꯤꯛ 23ꯗꯅꯤ ꯃꯔꯨꯑꯣꯏꯅ ꯏꯟꯗꯤꯌꯥ ꯒ꯭ꯔꯨꯞ ꯁꯦꯝꯈ꯭ꯔꯤꯁꯦ꯫ ꯃꯇꯝꯗꯨꯗ ꯏꯍꯥꯟ ꯍꯥꯟꯕ ꯏꯟꯗꯤꯌꯥ ꯒ꯭ꯔꯨꯞꯀꯤ ꯑꯦꯖꯦꯟꯗꯥꯒꯤ ꯃꯅꯨꯡꯗ ꯃꯅꯤꯄꯨꯔꯒꯤ ꯏꯁꯨꯁꯦ ꯌꯥꯝ ꯃꯔꯨ ꯑꯣꯏꯕ ꯑꯃ ꯄꯨꯊꯣꯛꯑꯦꯕ꯫ ꯚꯥꯔꯠꯀꯤ ꯄꯥꯔꯂꯤꯌꯥꯃꯦꯟꯠꯇ ꯃꯔꯨꯑꯣꯏꯅ ꯄ꯭ꯔꯥꯏꯝ ꯃꯤꯅꯤꯁꯇꯔꯅ ꯀꯩꯅꯣ ꯈꯔ ꯍꯥꯏꯅꯕꯒꯤꯗꯃꯛꯇ ꯅꯣ ꯀꯟꯐꯤꯗꯦꯟꯁ ꯃꯣꯁꯟ ꯊꯥꯡꯒꯠꯂꯤꯗꯣ, ꯃꯗꯨ ꯄ꯭ꯔꯥꯏꯝ ꯃꯤꯅꯤꯁꯇꯔꯕꯨ ꯃꯥꯏꯊꯤꯕ ꯄꯤꯅꯕ ꯅꯠꯇꯦꯕ꯫ ꯁꯤꯅꯤ ꯌꯥꯝ ꯃꯔꯨ ꯑꯣꯏꯔꯤꯁꯤ꯫ ꯑꯗꯨꯅ ꯁꯤꯒꯨꯝꯕ ꯑꯕꯁꯊꯥ ꯀꯌꯥꯁꯤꯡꯁꯤ ꯃꯔꯛꯇ ꯍꯟꯗꯛꯇꯤ ꯑꯗꯨꯛꯀꯤ ꯃꯇꯤꯛ ꯃꯊꯪ ꯃꯊꯪ ꯆꯠꯊꯔꯛꯏꯕ ꯀꯌꯥꯁꯤꯡꯁꯦ, ꯃꯁꯤ ꯌꯥꯝ ꯃꯌꯦꯛ ꯁꯦꯡꯅ ꯑꯩꯈꯣꯏ ꯃꯊꯤ ꯐꯣꯡꯕ, ꯑꯗꯨꯒ ꯂꯣꯏꯅꯅ ꯃꯌꯦꯛ ꯁꯦꯡꯅ ꯆꯨꯝꯃꯦ ꯍꯥꯏꯕꯁꯤ ꯈꯪꯕꯁꯨ ꯃꯊꯪ ꯃꯊꯪ ꯍꯧꯔꯛꯑꯦ꯫ ꯃꯔꯨꯑꯣꯏꯅ ꯑꯗꯨꯒꯨꯝꯕ ꯀꯨꯀꯤ ꯂꯥꯜꯍꯧꯕ ꯀꯥꯡꯕꯨꯁꯤꯡꯅ ꯃꯩꯇꯩꯗ ꯂꯥꯟꯗꯥꯔꯛꯄ ꯃꯇꯝꯗ ꯑꯁꯥꯝ ꯔꯥꯏꯐꯜ ꯀꯥꯡꯕꯨꯁꯤꯡꯅ ꯉꯥꯛꯑꯒ ꯊꯝꯃꯤ꯫ ꯃꯗꯨꯗ ꯈꯨꯠ ꯍꯟꯕ ꯉꯝꯍꯟꯗꯦ꯫ ꯑꯇꯣꯞꯄ ꯑꯃꯅ ꯚꯥꯔꯠꯀꯤ ꯂꯥꯟꯃꯤ 60,000ꯒꯤ ꯃꯊꯛꯇ ꯊꯥꯗꯔꯛꯏ꯫ ꯀꯗꯥꯏ ꯊꯝꯃꯤ? ꯀꯨꯀꯤ ꯃꯤꯂꯤꯇꯦꯟꯠꯁꯤꯡꯕꯨ ꯉꯥꯛꯅꯕꯗ ꯁꯤꯖꯤꯟꯅꯩ꯫ ꯃꯗꯨ ꯀꯔꯤꯒꯨꯝꯕ ꯂꯥꯟꯗꯥꯔꯛꯇꯅꯕ ꯉꯥꯛꯊꯣꯛꯄꯒꯤ ꯊꯕꯛ ꯃꯈꯣꯏ ꯀꯔꯤꯝꯇ ꯇꯧꯍꯟꯗꯦ꯫ ꯈꯨꯗꯝ ꯑꯃ, ꯃꯗꯨꯗꯤ ꯑꯩꯈꯣꯏꯒꯤ ꯄꯂꯦꯟꯗ ꯊꯣꯛꯈꯤꯕ ꯊꯧꯗꯣꯛ ꯑꯃꯗ ꯑꯗꯨꯒꯨꯝꯕ ꯀꯨꯀꯤ ꯃꯤꯂꯤꯇꯦꯟꯠꯁꯤꯡꯅ ꯂꯥꯟꯗꯥꯔꯛꯄ ꯃꯇꯝꯗ ꯑꯗꯨꯒꯨꯝꯕ ꯑꯩꯈꯣꯏꯒꯤ ꯂꯥꯟ ꯉꯥꯛꯄ ꯅꯍꯥꯔꯣꯟ ꯈꯔ ꯁꯤꯕ ꯅꯥꯕ ꯌꯥꯎꯅꯈ꯭ꯔꯦ꯫ ꯃꯗꯨꯗ ꯏꯃꯥ ꯏꯕꯦꯟ ꯀꯌꯥ ꯑꯃꯅ ꯃꯗꯨ ꯉꯥꯛꯊꯣꯛꯅꯕ ꯆꯣꯡꯁꯤꯜꯂꯨꯕ ꯃꯇꯝꯗ, ꯏꯃꯥ ꯏꯕꯦꯟ ꯂꯤꯁꯤꯡ ꯀꯌꯥꯅ ꯆꯣꯡꯁꯤꯜꯂꯨꯕ ꯃꯇꯝꯗ, ꯃꯗꯨ ꯑꯥꯔꯃꯤꯅ ꯉꯥꯛꯑꯀꯥꯟꯗ ꯃꯗꯨ ꯆꯪꯍꯟꯗꯦ꯫ ꯁꯨꯃꯥꯏꯅ ꯊꯣꯛꯄ ꯊꯧꯗꯣꯛ ꯀꯌꯥꯁꯤꯡ ꯃꯊꯪ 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 ꯍꯧꯖꯤꯛ ꯂꯩꯔꯛꯏꯕ ꯐꯤꯕꯝ ꯑꯃꯅꯤ꯫ ꯃꯔꯝ ꯑꯗꯨꯅ ꯍꯟꯗꯛ NSCN-IMꯅ ꯉꯁꯤ ꯉꯔꯥꯡ ꯐꯣꯡꯗꯣꯔꯛꯏꯕ ꯈꯕꯔꯗ ꯍꯥꯏꯔꯛꯏꯕ ꯈꯣꯠꯂꯛꯏꯕ ꯃꯌꯥꯝꯁꯤꯡꯁꯦ, ꯃꯁꯤ ꯌꯥꯝ ꯃꯌꯦꯛ ꯁꯦꯡꯉꯤ꯫ ꯃꯌꯦꯛ ꯁꯦꯡꯉꯤꯗꯤ ꯌꯥꯝ ꯅꯤꯡꯊꯤꯅ ꯑꯩꯈꯣꯏꯅ ꯈꯪꯉꯕ ꯄꯣꯠ ꯉꯥꯛꯇꯅꯦꯕ꯫ ꯃꯔꯝꯗꯤ ꯑꯩꯈꯣꯏꯒꯤ ꯀꯨꯀꯤ ꯃꯤꯂꯤꯇꯦꯟꯠ ꯀꯥꯡꯕꯨ, ꯂꯥꯜꯍꯧꯕ ꯀꯥꯡꯕꯨꯁꯤꯡꯗ ꯑꯩꯈꯣꯏꯒꯤ ꯂꯝꯗꯝ ꯁꯣꯝꯗ ꯂꯥꯟꯗꯥꯔꯛꯅꯕꯒꯤꯗꯃꯛꯇ ꯑꯗꯨꯒꯨꯝꯕ ꯃꯈꯜ ꯀꯌꯥꯒꯤ ꯈꯨꯠꯂꯥꯏ ꯁꯥꯕꯒꯤ ꯇ꯭ꯔꯦꯅꯤꯡ ꯐꯥꯎꯕ ꯌꯥꯎꯅ, ꯃꯈꯜ ꯀꯌꯥꯒꯤ ꯌꯥꯝꯅ ꯁꯣꯐꯤꯁꯇꯤꯀꯦꯇꯦꯠ ꯋꯤꯄꯟ ꯃꯌꯥꯝ ꯄꯤꯁꯤꯜꯂꯀꯥꯟꯗ ꯃꯣꯏꯅ ꯂꯥꯟꯗꯥꯍꯟꯅꯕꯗ ꯃꯇꯦꯡ ꯄꯥꯡꯕꯒꯤ ꯋꯥꯐꯝ ꯃꯌꯥꯝ ꯑꯃ꯫ ꯑꯗꯨ ꯃꯊꯛꯇ ꯑꯩꯈꯣꯏ ꯃꯔꯨꯑꯣꯏꯅ NSCN-IMꯗ ꯑꯦꯇꯦꯛ ꯇꯧꯅꯕ ꯋꯥꯐꯝ ꯀꯌꯥ꯫ ꯃꯔꯨꯑꯣꯏꯅ ꯚꯥꯔꯠ ꯁꯔꯀꯥꯔꯒꯤ ꯄꯣꯂꯤꯁꯤꯁꯦ, ꯃꯥꯒꯤ ꯄꯣꯂꯤꯁꯤ ꯃꯗꯨꯗꯤ ꯃꯅꯤꯄꯨꯔꯗ ꯑꯩꯈꯣꯏꯒꯤ ꯊꯣꯛꯏꯕ ꯐꯤꯕꯝꯁꯤꯗ ꯃꯩꯇꯩ ꯏꯟꯁꯔꯖꯦꯟꯁꯤ ꯀꯥꯡꯕꯨꯁꯤꯡꯕꯨ ꯅꯝꯊꯅꯕꯒꯤꯗꯃꯛꯇ ꯀꯨꯀꯤ ꯂꯥꯜꯍꯧꯕ ꯀꯥꯡꯕꯨꯕꯨ ꯈꯨꯠꯂꯥꯏ ꯑꯣꯏꯅ ꯁꯤꯖꯤꯟꯅꯅꯤꯡꯕ ꯋꯥꯈꯜ ꯂꯩ꯫ ꯀꯔꯤꯒꯨꯝꯕ ꯀꯥꯟꯗ NSCN-IMꯒꯤ ꯑꯣꯏꯔꯤꯕ ꯐꯤꯕꯝ ꯑꯁꯦ ꯃꯁꯤ ꯅꯝꯊꯅꯕꯒꯤꯗꯃꯛꯇ ꯀꯨꯀꯤ ꯃꯤꯂꯤꯇꯦꯟꯠ ꯀꯥꯡꯕꯨꯁꯤꯡꯒ ꯃꯣꯏꯒ ꯂꯥꯟ ꯊꯦꯡꯅꯍꯟꯅꯕꯒꯤ ꯋꯥꯈꯜ, ꯃꯗꯨꯒꯤ ꯊꯧꯔꯥꯡ ꯐꯥꯎ ꯚꯥꯔꯠ ꯁꯔꯀꯥꯔꯅ ꯇꯧꯕ꯭ꯔꯥ ꯍꯥꯏꯅ ꯈꯜꯂꯦꯕ꯫ ꯁꯤꯒꯤ ꯊꯧꯁꯤꯜ ꯃꯁꯤ ꯃꯊꯪ ꯃꯊꯪ ꯍꯧꯖꯤꯛ ꯐꯣꯡꯗꯣꯔꯛꯏꯕ ꯀꯌꯥꯁꯤꯡꯁꯤꯅ ꯌꯥꯝ ꯃꯌꯦꯛ ꯁꯦꯡꯅ ꯑꯣꯏꯔꯤꯕ ꯇꯥꯟꯖꯥ ꯑꯃꯅꯦꯕ꯫ ꯑꯗꯨꯅ ꯑꯩꯅ ꯃꯊꯪꯒꯤ ꯐꯥꯔꯁ ꯔꯥꯎꯟꯁꯦ ꯊꯝꯖꯅꯤꯡꯉꯤꯁꯦ, ꯃꯁꯤ ꯉꯁꯤ ꯐꯥꯎꯕꯗ ꯊꯣꯛꯏꯕ ꯂꯥꯟꯁꯦ, ꯃꯁꯤ ꯂꯣꯏꯁꯤꯟꯅꯕ ꯍꯣꯠꯅꯕꯗ ꯀꯔꯤꯒꯤꯅꯣ ꯚꯥꯔꯠ ꯁꯔꯀꯥꯔꯅ ꯌꯥꯝ ꯅꯤꯡꯊꯤꯅ ꯄꯣꯂꯤꯇꯤꯀꯦꯜ ꯗꯥꯏꯂꯣꯒ ꯑꯃ ꯇꯧꯅꯕ ꯍꯣꯠꯅꯗ꯭ꯔꯤꯁꯤ? ꯃꯔꯝ ꯈꯔ ꯂꯩ, ꯑꯔꯣꯟꯕ ꯑꯦꯖꯦꯟꯗꯥ ꯈꯔ ꯂꯩ꯫ ꯅꯍꯥꯟꯅ ꯇꯧꯕ ꯌꯥꯔꯕ, ꯅꯨꯃꯤꯠ ꯅꯤꯅꯤꯗ ꯍꯨꯝꯅꯤꯗ ꯂꯥꯟ ꯇꯧꯕ, ꯑꯩꯈꯣꯏꯒꯤ ꯂꯣꯏꯁꯤꯟꯕ ꯌꯥꯔꯕ ꯑꯕꯁꯊꯥꯁꯦ, ꯃꯁꯤ ꯉꯁꯤꯗꯤ ꯚꯥꯔꯠ ꯁꯔꯀꯥꯔꯅ ꯇꯨꯃꯤꯟ ꯂꯩꯁꯜꯂꯤ, ꯀꯔꯤꯝꯇ ꯍꯥꯏꯗꯦ, ꯀꯔꯤꯝꯇ ꯐꯣꯡꯗꯣꯛꯇꯦ꯫ ꯑꯗꯨꯒ ꯂꯣꯏꯅꯅ ꯂꯥꯟꯁꯦ ꯃꯔꯥꯏ ꯂꯦꯞꯆꯈꯤꯅꯤ ꯍꯥꯏꯕꯒꯤ ꯋꯥꯐꯝ ꯂꯣꯝꯗ, ꯑꯗꯨꯒ ꯂꯣꯏꯅꯅ ꯉꯁꯤꯒꯤ ꯑꯗꯨꯒꯨꯝꯕ ꯚꯥꯔꯠ ꯁꯔꯀꯥꯔꯒꯤ ꯆꯥꯎꯈ꯭ꯔꯕ ꯑꯩꯈꯣꯏꯒꯤ ꯂꯩꯔꯤꯕ ꯚꯥꯔꯠꯀꯤ ꯑꯗꯨꯒꯨꯝꯕ ꯀꯣꯔꯄꯣꯔꯦꯠꯁꯤꯡꯅ ꯃ꯭ꯌꯥꯟꯃꯥꯔꯒꯤ ꯃꯅꯨꯡꯗ ꯃꯈꯜ ꯀꯌꯥꯒꯤ ꯑꯗꯨꯒꯨꯝꯕ ꯈꯣꯅꯤ ꯀꯌꯥ ꯂꯧꯊꯣꯛꯅꯕ ꯍꯣꯠꯅꯕꯗ, ꯑꯗꯨꯒꯨꯝꯕ ꯑꯩꯈꯣꯏꯒꯤ ꯃꯌꯥꯝꯁꯦ ꯃꯁꯤ ꯄꯦꯛꯊꯣꯛꯅꯕ ꯍꯣꯠꯅꯕꯗ ꯃꯥ ꯈ꯭ꯋꯥꯏꯗꯒꯤ ꯚꯥꯔꯠ ꯁꯔꯀꯥꯔꯅ ꯑꯆꯧꯕ ꯔꯣꯜ ꯑꯃ ꯃꯗꯨꯗ ꯃꯣꯏꯗ ꯃꯇꯦꯡ ꯄꯤꯁꯤꯟꯕꯒꯤ ꯃꯗꯨꯒꯨꯝꯕ ꯈꯣꯡꯐꯝ ꯆꯪꯁꯤꯜꯂꯦꯕ꯫ ꯀꯣꯔꯄꯣꯔꯦꯠꯁꯤꯡꯒꯤ ꯏꯟꯇꯔꯦꯁꯇ ꯏꯟꯗꯤꯌꯥ ꯒꯚꯔꯟꯃꯦꯟꯠꯅ ꯍꯥꯏꯔꯤꯕ ꯄ꯭ꯔꯣꯛꯁꯤ ꯋꯥꯔꯁꯤꯗ ꯑꯩꯈꯣꯏꯒꯤ ꯁꯔꯨꯛ ꯌꯥꯕ ꯑꯣꯏꯒꯅꯤ ꯍꯥꯏꯕꯒꯤ ꯋꯥꯐꯝꯅꯆꯤꯡꯕ ꯑꯩꯈꯣꯏ ꯊꯝꯕꯤꯔꯤ꯫ ꯑꯩꯈꯣꯏ ꯄꯥꯕꯨꯡ ꯁꯣꯇꯤꯟ ꯀꯨꯃꯥꯔꯅ꯫ ꯑꯩ ꯃꯊꯪꯁꯦ ꯄꯥꯕꯨꯡ ꯁꯣꯇꯤꯟꯗ ꯂꯥꯛꯆꯒꯦ꯫ ꯄꯥꯕꯨꯡ, ꯑꯩ ꯀꯄꯜ ꯑꯣꯐ ꯀꯣꯏꯁꯟ ꯂꯥꯛꯆꯒꯦ, ꯈꯔ ꯈꯔ ꯇꯦꯟꯅ ꯄꯤꯕꯤꯔꯛꯑꯣ, ꯈꯔ ꯌꯥꯝ ꯍꯪꯖꯍꯧꯒꯦ꯫ ꯑꯩꯈꯣꯏ NSCN-IMꯅ ꯊꯝꯃꯛꯏꯕ ꯃꯥꯒꯤ ꯁ꯭ꯇꯦꯠꯃꯦꯟꯁꯤ ꯑꯩ ꯍꯧꯕꯗꯒꯤ ꯂꯣꯏꯐꯥꯎ ꯑꯗꯨꯝ ꯂꯣꯏꯁꯤꯟꯖꯒꯦ꯫ ꯍꯧꯖꯤꯛ ꯀꯝꯄꯣꯅꯦꯟ ꯈꯔ ꯃꯈꯩꯗꯤ ꯂꯣꯏꯈ꯭ꯔꯦ, ꯑꯗꯨꯒ ꯃꯌꯥꯝꯅꯁꯨ ꯌꯥꯝ ꯄꯥꯝꯅ ꯌꯦꯡꯕꯤꯔꯤ, ꯀꯃꯦꯟꯁꯨ ꯌꯥꯝ ꯄꯤꯕꯤꯔꯛꯏ꯫ ꯉꯁꯥꯏꯒꯤ ꯐ꯭ꯔꯤ ꯃꯨꯚꯃꯦꯟ ꯔꯦꯖꯤꯝꯒꯤ ꯋꯥꯐꯝ ꯑꯃ NSCN-IMꯅ ꯌꯥꯝ ꯀꯟꯅ ꯄꯨꯈꯠꯂꯛꯏ꯫ ꯍꯥꯟꯅ ꯐ꯭ꯔꯤ ꯃꯨꯚꯃꯦꯟ ꯔꯦꯖꯤꯝ ꯍꯥꯏꯗꯅ ꯂꯩꯔꯝꯃꯀꯥꯟꯗ 16 ꯀꯤꯂꯣꯃꯤꯇꯔꯁ ꯐꯥꯎꯕꯁꯦ ꯑꯗꯨꯝ ꯐ꯭ꯔꯤꯂꯤ ꯆꯪꯊꯣꯛ ꯆꯪꯁꯤꯟ ꯇꯧꯕ ꯌꯥꯔꯝꯕꯒꯤ ꯋꯥꯐꯝꯁꯤ ꯑꯟꯗꯤꯖꯦꯔꯦꯕꯜ ꯏꯂꯤꯃꯦꯟ ꯃꯌꯥꯝ ꯑꯃ ꯑꯦꯀ꯭ꯔꯣꯁ ꯗ ꯕꯣꯔꯗꯔ ꯆꯪꯍꯟꯗꯅꯕꯒꯤꯗꯃꯛꯇ ꯃꯁꯤ ꯐ꯭ꯔꯤ ꯃꯨꯚꯃꯦꯟ ꯔꯦꯖꯤꯝꯁꯦ ꯂꯧꯊꯣꯛꯑꯦ ꯍꯥꯏꯕ ꯋꯥꯐꯝ ꯑꯃꯈꯛ ꯏꯟꯗꯤꯌꯥꯒꯤ ꯌꯨꯅꯤꯌꯟ ꯍꯣꯝ ꯃꯤꯅꯤꯁꯇꯔꯅ ꯃꯁꯤꯒꯤ ꯗꯤꯁꯤꯖꯟꯁꯤ ꯂꯧꯈꯤ꯫ ꯃꯁꯤꯒꯤ ꯗꯤꯁꯤꯖꯟꯁꯤ ꯂꯧꯈꯤꯕ ꯇꯥꯔꯒꯁꯨ NSCN-IMꯅ ꯃꯈꯣꯏꯒꯤ ꯁ꯭ꯇꯦꯠꯃꯦꯟꯁꯤꯗ ꯄꯜꯂꯤꯕꯁꯤꯅ ꯀꯨꯀꯤ ꯂꯥꯜꯍꯧꯕꯁꯤꯡꯗꯤ ꯃꯁꯤꯗ ꯐ꯭ꯔꯤ ꯑꯦꯛꯁꯦꯁ ꯄꯤꯔꯦ ꯍꯥꯏꯕꯅꯤ꯫ ꯃꯣꯏꯅ ꯆꯠꯅꯤꯡ ꯆꯠꯅꯤꯡꯕ ꯃꯑꯣꯡꯗ, ꯂꯩꯅꯤꯡ ꯂꯩꯅꯤꯡꯕ ꯃꯑꯣꯡꯗ ꯂꯩꯔꯦ꯫ ꯑꯗꯨꯅ ꯉꯁꯥꯏꯒꯤ ꯐ꯭ꯔꯤ ꯃꯨꯚꯃꯦꯟ ꯔꯦꯖꯤꯝꯁꯤꯅ ꯉꯁꯥꯏꯒꯤ ꯀꯨꯀꯤ ꯂꯥꯜꯍꯧꯕꯁꯤꯡꯗ ꯌꯥꯝ ꯆꯥꯎꯅ ꯈꯨꯗꯣꯡꯆꯥꯕ ꯄꯤꯔꯤ ꯍꯥꯏꯕꯒꯤ ꯋꯥꯐꯝ ꯑꯃ ꯍꯥꯏꯕ ꯇꯥꯔꯦ꯫ ꯐ꯭ꯔꯤ ꯃꯨꯚꯃꯦꯟ ꯔꯦꯖꯤꯝ ꯂꯧꯊꯣꯛꯈꯤꯕ ꯇꯥꯔꯒꯁꯨ ꯃꯁꯤꯒꯤ ꯋꯥꯐꯝ ꯑꯩꯈꯣꯏ NSCN-IMꯒꯤ ꯃꯥꯏꯀꯩꯗꯒꯤ ꯊꯝꯃꯛꯏ꯫ ꯃꯁꯤ ꯀꯔꯤ ꯍꯥꯏꯕꯤꯅꯤꯡꯉꯤ ꯃꯇꯥꯡꯁꯤꯗ? ꯍꯧꯖꯤꯛ NSCN-IMꯅ ꯍꯥꯏꯔꯤꯁꯤ ꯌꯥꯝ ꯆꯨꯝꯃꯦ꯫ ꯀꯤꯂꯣꯃꯤꯇꯔ 16 ꯐ꯭ꯔꯤ ꯃꯨꯚꯃꯦꯟ ꯔꯦꯖꯤꯝ ꯋꯥꯐꯝꯁꯦ ꯃꯁꯤ ꯂꯩꯔꯦ꯫ ꯑꯗꯨꯕꯨ ꯃꯁꯤ ꯂꯧꯊꯣꯛꯑꯦ ꯍꯥꯏꯔꯒꯁꯨ ꯍꯧꯖꯤꯛ ꯑꯊꯤꯡꯕ ꯑꯝꯇ ꯂꯩꯇꯦ ꯍꯥꯏꯅ ꯂꯧꯕ ꯌꯥꯏ꯫ ꯁꯦ, ꯑꯗꯨꯒ ꯑꯇꯣꯞꯄ ꯑꯃꯅ, ꯑꯩꯈꯣꯏ ꯇꯣꯉꯥꯟ ꯇꯣꯉꯥꯟꯕ ꯀꯨꯀꯤ ꯂꯥꯜꯍꯧꯕ ꯒ꯭ꯔꯨꯞ 30ꯃꯨꯛ ꯑꯁꯦ ꯃꯁꯤ ꯁꯨ ꯆꯠꯅꯔꯤꯕꯅꯦꯕ꯫ ꯁꯨꯒꯤ ꯑꯔꯊ ꯀꯔꯤ ꯂꯩ ꯍꯧꯖꯤꯛ? ꯈꯨꯠꯂꯥꯏ ꯄꯥꯏꯔꯣꯏꯗꯕꯅꯤ, ꯃꯥꯏ ꯃꯥꯏ ꯀꯦꯝꯞꯇ ꯂꯩꯒꯗꯕꯅꯤ꯫ ꯑꯗꯨꯒ ꯃꯣꯏꯅ ꯇꯧꯅꯤꯡꯕ ꯍꯧꯖꯤꯛꯇꯤ ꯀꯨꯁꯤ ꯔꯥꯁꯤ ꯇꯧꯔꯀꯥꯟꯗ ꯄꯨꯔꯥ ꯄꯨꯔꯤ ꯂꯥꯟ ꯌꯥꯎꯔꯒ ꯂꯩꯔꯦ, ꯂꯥꯟꯗꯥꯕ ꯌꯥꯎꯔꯒ ꯂꯩꯔꯦ꯫ ꯁꯤ ꯅꯤꯌꯣꯝ ꯑꯃꯠꯇ ꯉꯥꯛꯇꯕ ꯀꯩꯅꯣ ꯄꯨꯝꯅꯃꯛꯁꯦ ꯉꯁꯤ ꯊꯣꯛꯍꯜꯂꯤꯁꯤ ꯀꯅꯥꯅꯅꯣ ꯍꯥꯏꯔꯒꯗꯤ ꯚꯥꯔꯠ ꯁꯔꯀꯥꯔꯅ ꯄꯨꯔꯥ ꯄꯨꯔꯤ ꯃꯣꯏꯅ ꯍꯦꯛ ꯇꯧꯔꯤꯈꯩ ꯌꯥꯕ ꯁꯤꯒꯨꯝꯕ ꯃꯣꯏꯒꯤ ꯁꯥꯖꯠ ꯑꯃꯅꯦꯕ꯫ ꯑꯗꯨꯒꯤ ꯃꯊꯛꯇ ꯍꯧꯖꯤꯛ ꯂꯩꯔꯤꯕ ꯄꯣꯠꯁꯦ, ꯃꯁꯤ ꯉꯁꯤꯗꯤ ꯑꯩꯈꯣꯏꯒꯤ ꯚꯥꯔꯠ ꯁꯔꯀꯥꯔꯅ ꯑꯩꯈꯣꯏꯒꯤ ꯀꯨꯀꯤ ꯂꯥꯜꯍꯧꯕ ꯀꯥꯡꯕꯨꯁꯤꯡꯗ ꯈꯨꯠꯂꯥꯏ ꯁꯥꯕꯒꯤ ꯇ꯭ꯔꯦꯅꯤꯡ, ꯃꯈꯜ ꯀꯌꯥꯒꯤ ꯁꯦꯟꯒꯤ ꯊꯨꯝꯒꯤ ꯃꯇꯦꯡ, ꯑꯗꯨꯒ ꯂꯣꯏꯅꯅ ꯑꯩꯈꯣꯏꯒꯤ ꯁꯥꯕ ꯂꯣꯏꯔꯕ ꯌꯥꯝꯅ ꯁꯣꯐꯤꯁꯇꯤꯀꯦꯇꯦꯠ ꯑꯣꯏꯕ ꯋꯤꯄꯟ ꯀꯌꯥ ꯑꯃ ꯄꯤꯁꯤꯜꯂꯀꯥꯟꯗ ꯑꯩꯈꯣꯏ ꯃꯅꯤꯄꯨꯔꯗ ꯂꯥꯟꯗꯥꯕ, ꯃꯩꯇꯩꯗ ꯂꯥꯟꯗꯥꯕ ꯑꯁꯤꯅꯆꯤꯡꯕ ꯆꯠꯊꯔꯛꯏ ꯃꯌꯥꯝꯁꯤꯡ ꯀꯌꯥꯁꯤꯡꯁꯦ, ꯃꯁꯤ NSCN-IMꯅ ꯄꯨꯔꯥ ꯄꯨꯔꯤ ꯁꯕꯥꯛ ꯐꯥꯛꯑꯀꯥꯟꯗ ꯉꯁꯤ ꯉꯔꯥꯡ ꯐꯣꯡꯗꯣꯔꯤꯁꯦ, ꯃꯁꯤ ꯚꯥꯔꯠ ꯂꯩꯉꯥꯛꯀꯤ ꯃꯥꯏꯀꯩꯗꯒꯤꯁꯨ ꯁꯦꯡꯗꯣꯛꯄꯁꯨ ꯎꯗꯦ꯫ ꯑꯗꯨꯅꯤ ꯀꯔꯤ ꯃꯈꯜꯒꯤ ꯑꯃꯠꯇ꯫ ꯑꯗꯣ ꯁꯤꯒꯤ ꯂꯧꯔꯛꯏꯕ ꯊꯧꯁꯤꯜꯁꯦ ꯑꯩꯈꯣꯏ ꯄꯥꯔꯇꯤ CPIꯒꯤ ꯃꯥꯏꯀꯩꯗꯒꯤ ꯍꯥꯏꯅꯤꯡꯕꯗꯤ, ꯁꯤꯒꯤ ꯊꯧꯁꯤꯜꯁꯤꯅ ꯂꯩꯕꯥꯛꯁꯤꯒꯤ ꯁꯣꯂꯨꯁꯟ ꯄꯨꯔꯛꯑꯗ꯭ꯔꯥꯕ? ꯈꯨꯠꯂꯥꯏ ꯃꯌꯥꯝ ꯁꯥꯔꯀꯥꯟꯗ ꯑꯩꯈꯣꯏ ꯁꯤꯗ ꯂꯥꯟ ꯇꯥꯍꯟꯅꯕ, ꯃꯈꯥ ꯇꯥꯅ ꯂꯥꯟꯗꯥꯅꯕ ꯏꯟꯗꯤꯌꯟ ꯑꯥꯔꯃꯤ ꯃꯌꯥꯝꯅ ꯃꯇꯦꯡ ꯄꯤꯁꯤꯜꯂꯀꯥꯟꯗ ꯀꯨꯀꯤ ꯂꯥꯜꯍꯧꯕ ꯀꯥꯡꯕꯨꯁꯤꯡꯅ ꯂꯥꯟꯗꯥ ꯂꯥꯟꯗꯥꯗꯅ ꯁꯨꯝ ꯃꯣꯏꯒꯤ ꯈꯨꯗꯣꯡꯆꯥꯕ ꯄꯤꯗꯨꯅ ꯂꯩꯕ, ꯃꯗꯨꯕꯨ ꯌꯥꯝ ꯅꯤꯡꯊꯤꯅ ꯉꯥꯛ ꯁꯦꯟꯅꯀꯥꯟꯗ ꯏꯟꯗꯤꯌꯟ ꯑꯥꯔꯃꯤꯅ ꯂꯧꯔꯤꯕ ꯔꯣꯜꯁꯦ, ꯃꯁꯤ ꯌꯥꯝꯅ ꯑꯔꯥꯟꯕ ꯊꯧꯁꯤꯜ ꯑꯃꯅꯤ꯫ ꯚꯥꯔꯠ ꯁꯔꯀꯥꯔꯒꯤ ꯂꯤꯆꯠꯁꯤ ꯍꯣꯡꯗꯣꯛꯀꯗꯕꯅꯤ꯫ ꯑꯗꯨꯅ ꯑꯩꯈꯣꯏꯅ ꯍꯥꯏꯔꯤꯁꯤꯗꯤ ꯄꯣꯂꯤꯇꯤꯀꯦꯜ ꯗꯥꯏꯂꯣꯒ, ꯑꯗꯨꯒ ꯂꯣꯏꯅ ꯄꯣꯂꯤꯇꯤꯀꯦꯜ ꯁꯣꯂꯨꯁꯟ ꯍꯥꯏꯕꯁꯦ, ꯃꯁꯤ ꯀꯔꯤꯒꯨꯝꯕ ꯀꯥꯟꯗ ꯚꯥꯔꯠ ꯁꯔꯀꯥꯔꯅ ꯍꯧꯖꯤꯛ ꯀꯨꯀꯤ ꯂꯥꯜꯍꯧꯕ ꯀꯥꯡꯕꯨꯁꯤꯡꯒ ꯑꯩꯈꯣꯏ ꯋꯥꯔꯤ ꯁꯥꯟꯅꯈꯤꯔꯣꯏ ꯍꯥꯏꯅ ꯈꯜꯂꯁꯨ, ꯄꯣꯂꯤꯇꯤꯀꯦꯜ ꯁꯣꯂꯨꯁꯟ ꯑꯃꯗꯤ ꯃꯇꯝ ꯄꯨꯝꯅꯃꯛꯇ ꯗꯔꯀꯥꯔ ꯂꯩꯒꯅꯤ꯫ ꯃꯇꯝ ꯄꯨꯝꯅꯃꯛꯇ ꯗꯔꯀꯥꯔ ꯂꯩꯒꯅꯤ꯫ ꯀꯨꯀꯤ ꯃꯌꯥꯝ ꯂꯥꯟꯗꯥꯔꯛꯏꯁꯤ ꯀꯩꯒꯤꯅꯣ? ꯃꯁꯤ ꯌꯥꯝ ꯃꯔꯨ ꯑꯣꯏꯕ ꯏꯁꯨ ꯀꯌꯥ ꯑꯃ꯫ ꯃꯗꯩꯗ ꯀꯔꯤ ꯀꯔꯤ ꯚꯥꯔꯠ ꯁꯔꯀꯥꯔꯅ ꯑꯜꯇꯔꯅꯦꯇꯤꯞ ꯑꯦꯔꯦꯟꯖꯃꯦꯟ ꯃꯌꯥꯝ ꯇꯧꯕ ꯗꯔꯀꯥꯔ ꯂꯩꯒꯦ? ꯃꯣꯏꯅ ꯄꯥꯝꯃꯤꯁꯤ ꯀꯔꯤꯅꯣ? ꯑꯩꯈꯣꯏꯅ ꯍꯥꯏ, ꯃꯔꯨꯑꯣꯏꯅ ꯀꯨꯀꯤ ꯀꯥꯡꯕꯨꯁꯤꯡꯅ ꯑꯩꯈꯣꯏꯒꯤ ꯅꯥꯔꯀꯣ ꯇꯦꯔꯣꯔꯤꯖꯝꯒꯤ ꯊꯕꯛ ꯆꯠꯊꯔꯀꯥꯟꯗ ꯑꯩꯈꯣꯏ ꯃꯔꯨꯑꯣꯏꯅ ꯗ꯭ꯔꯒ ꯄ꯭ꯂꯥꯟꯇꯦꯁꯟ ꯃꯌꯥꯝ ꯇꯧꯔꯦ꯫ ꯁꯤꯗꯤ ꯇꯧꯍꯟꯗꯕ ꯇꯥꯏ꯫ ꯑꯗꯨꯒ ꯗ꯭ꯔꯒ ꯄꯣꯄꯤ ꯄ꯭ꯂꯥꯟꯇꯦꯁꯟ ꯃꯌꯥꯝꯁꯤꯒꯤ ꯗ꯭ꯔꯒ ꯃꯌꯥꯝ ꯂꯣꯏꯅ ꯃꯗꯨ ꯊꯥꯔꯤ ꯃꯌꯥꯝ ꯌꯥꯟꯊꯠꯂꯀꯥꯟꯗ ꯂꯩꯕꯥꯛꯁꯤꯒꯤ ꯃꯣꯏꯒꯤ ꯁꯦꯟꯃꯤꯠꯂꯣꯟꯗ ꯑꯊꯤꯡꯕ ꯀꯌꯥ ꯑꯃ ꯄꯤꯔꯦꯅ ꯂꯧꯔꯁꯤ꯫ ꯑꯗꯨꯒꯤ ꯑꯜꯇꯔꯅꯦꯇꯤꯞ ꯑꯦꯔꯦꯟꯖꯃꯦꯟ ꯑꯗꯨ ꯆꯪꯗ꯭ꯔꯥ? ꯚꯥꯔꯠ ꯁꯔꯀꯥꯔꯅ ꯌꯥꯔꯣꯏ ꯍꯥꯏꯅ ꯇꯧꯔꯀꯥꯟꯗ ꯃꯩ ꯊꯥ ꯍꯦꯛꯇ ꯃꯥꯡꯍꯟꯕꯗꯨꯅ ꯌꯥꯔꯣꯏ꯫ ꯗ꯭ꯔꯒ ꯊꯥꯔꯕ ꯀꯥꯡꯕꯨꯁꯤꯡꯗꯣ, ꯃꯗꯨꯗ ꯂꯥꯟꯅ ꯁꯤꯖꯤꯟꯅꯔꯤꯕ ꯃꯤꯌꯥꯝꯗꯣ, ꯃꯗꯨꯗ ꯃꯣꯏꯒꯤ ꯑꯜꯇꯔꯅꯦꯇꯤꯞ ꯑꯦꯔꯦꯟꯖꯃꯦꯟ ꯑꯃ ꯗꯔꯀꯥꯔ ꯂꯩ꯫ ꯃꯔꯨꯑꯣꯏꯅ ꯔꯤꯖꯥꯔꯚ ꯐꯣꯔꯦꯁꯇ ꯑꯩꯈꯣꯏ ꯀꯨꯀꯤ ꯃꯌꯥꯝ ꯑꯃ ꯈꯨꯟ ꯇꯥꯁꯜꯂꯦ ꯇꯥꯞ ꯇꯥꯏꯅ꯫ ꯃꯗꯨꯅ ꯑꯩꯈꯣꯏꯒꯤ ꯏꯟꯚꯥꯏꯔꯣꯟꯃꯦꯟꯗ ꯑꯆꯧꯕ ꯆꯩꯊꯦꯡ ꯑꯃ ꯄꯤꯔꯦ꯫ ꯁꯤ ꯌꯥꯔꯣꯏ ꯍꯥꯏꯕꯅ ꯌꯥꯔꯣꯏ꯫ ꯃꯣꯏꯕꯨ ꯔꯤꯖꯥꯔꯚ ꯐꯣꯔꯦꯁꯇ ꯈꯨꯟ ꯇꯥꯗꯅꯕ, ꯑꯗꯨꯒ ꯀꯔꯤ ꯇꯧꯕ ꯌꯥꯒꯦ ꯍꯥꯏꯕ ꯊꯧꯁꯤꯜ ꯃꯌꯥꯝ ꯄꯥꯏꯈꯠ ꯇꯥꯏ꯫ ꯃꯗꯨꯒꯤ ꯃꯅꯨꯡꯗ ꯃꯄꯥꯟꯗꯒꯤ ꯂꯥꯛꯄ ꯐꯣꯔꯦꯅꯔ ꯀꯨꯀꯤ ꯃꯌꯥꯝ ꯂꯩꯔꯝꯃꯒꯗꯤ ꯃꯣꯏꯕꯨꯁꯨ ꯇꯛꯊꯣꯛꯄ ꯇꯥꯕꯅꯦꯕ꯫ ꯄꯣꯂꯤꯁꯤ ꯃꯌꯥꯝ ꯌꯥꯝ ꯐꯣꯡꯅ ꯌꯥꯗꯅ ꯇꯧꯔꯤꯅꯦ꯫ ꯑꯩꯈꯣꯏ ꯑꯣꯐꯤꯁꯤꯌꯦꯜ ꯀꯥꯡꯕꯨ, ꯂꯩꯉꯥꯛ ꯄꯥꯏꯔꯤꯕ ꯀꯥꯡꯕꯨꯁꯤꯡ ꯃꯅꯤꯄꯨꯔꯗ ꯃꯄꯥꯟꯗꯒꯤ ꯍꯧꯖꯤꯛ ꯍꯥꯏꯅꯔꯤꯌꯦ, ꯀꯨꯀꯤ ꯑꯗꯨꯒꯨꯝꯕ ꯃ꯭ꯌꯥꯟꯃꯥꯔꯔꯣꯝꯗꯒꯤ ꯂꯥꯛꯄ ꯃꯣꯔ ꯗꯦꯟ 6 ꯂꯥꯈ ꯍꯦꯟꯅ ꯑꯩꯈꯣꯏ ꯃꯅꯤꯄꯨꯔꯗ ꯑꯣꯜꯔꯦꯗꯤ ꯆꯪꯁꯤꯜꯂꯒ ꯂꯩꯔꯦ꯫ ꯃꯣꯏ ꯀꯨꯀꯤ ꯌꯦꯜꯍꯧꯃꯤ ꯅꯠꯇꯕ ꯃꯌꯥꯝ ꯄꯩ ꯂꯩꯔꯦ꯫ ꯑꯗꯨꯛ ꯁꯥꯡꯉꯕ ꯆꯍꯤ ꯃꯌꯥꯝꯗꯨꯗ ꯃꯅꯤꯄꯨꯔ ꯂꯩꯉꯥꯛ ꯀꯩꯗꯧ ꯂꯩꯍꯧꯒꯦꯕ? ꯀꯩꯗꯧ ꯂꯩꯒꯦꯕ? ꯀꯔꯤꯒꯤ ꯃꯇꯝ ꯆꯥꯅ ꯕꯣꯔꯗꯔ ꯐꯦꯟꯁꯤꯡ ꯇꯧꯗꯦ? ꯑꯗꯨꯒ ꯂꯣꯏꯅ ꯀꯔꯤꯒꯤ ꯃꯇꯝ ꯆꯥꯅ ꯃꯗꯨ ꯆꯪꯉꯛꯄ ꯃꯇꯝꯗ ꯀꯔꯤꯒꯤ ꯆꯦꯛ ꯇꯧꯍꯧꯗꯦ? ꯑꯗꯨ ꯍꯧꯖꯤꯛꯇꯤ ꯂꯣꯏꯅ ꯈꯪꯅꯔꯦ꯫ ꯑꯗꯨ ꯑꯣꯏꯔꯒꯁꯨ ꯀꯔꯤ ꯇꯧꯐꯝ ꯊꯣꯛꯀꯦ? ꯒꯥꯏꯁꯤ ꯄꯥꯏꯈꯠꯄꯒꯤ ꯇꯉꯥꯏ ꯐꯗꯕ ꯂꯩꯌꯦꯕ꯫ ꯑꯗꯨꯒ ꯑꯩꯈꯣꯏꯒꯤ ꯂꯩꯔꯤꯕ ꯀꯨꯀꯤ ꯌꯦꯜꯍꯧꯃꯤ ꯏꯆꯤꯟ ꯏꯅꯥꯎ ꯀꯌꯥꯁꯤꯡꯁꯦ ꯃꯁꯤꯗꯩꯗ ꯌꯥꯝ ꯇꯉꯥꯏ ꯐꯗꯅ ꯀꯔꯤ ꯀꯔꯤ ꯄ꯭ꯔꯣꯒ꯭ꯔꯥꯝ ꯄꯥꯏꯈꯠꯄ ꯌꯥꯒꯦ, ꯑꯗꯨ ꯇꯧꯕ ꯌꯥꯒꯦ, ꯃꯣꯏꯅ ꯄꯦꯟꯗ꯭ꯔꯤ ꯃꯌꯥꯝꯁꯤꯡꯁꯦ ꯀꯥꯡꯕꯨ ꯈꯔꯅ ꯍꯥꯏꯖꯤꯜꯂꯒꯁꯨ ꯍꯥꯏꯒꯠꯄ ꯌꯥꯏ꯫ ꯉꯁꯤ ꯉꯔꯥꯡ ꯑꯅꯧꯕ ꯗꯤꯕꯂꯞꯃꯦꯟ ꯈꯔ ꯂꯩ꯫ ꯃꯗꯨꯗꯤ ꯃꯤꯖꯣꯔꯥꯝꯒꯤ ꯂꯩꯔꯤꯕ ꯄ꯭ꯔꯖꯥꯁꯤꯡꯅ ꯌꯥꯝ ꯅꯤꯡꯊꯤꯅ ꯃ꯭ꯌꯥꯟꯃꯥꯔꯗꯒꯤ ꯂꯥꯛꯄ ꯀꯨꯀꯤ ꯀꯥꯡꯕꯨꯁꯤꯡꯁꯦ ꯌꯥꯝ ꯅꯤꯡꯊꯤꯅ welcome ꯇꯧꯔꯝꯃꯦ, ꯌꯥꯝ ꯅꯤꯡꯊꯤꯅ welcome ꯇꯧꯔꯝꯃꯦ꯫ ꯑꯗꯨꯕꯨ ꯉꯁꯤ ꯉꯔꯥꯡꯗꯤ ꯀꯔꯤ ꯍꯥꯏꯔꯦ? ꯃꯗꯨ ꯃꯣꯏꯗ ꯀꯨꯀꯤ ꯂꯥꯈ ꯀꯌꯥ ꯆꯪꯁꯤꯜꯂꯛꯄ, ꯃ꯭ꯌꯥꯟꯃꯥꯔꯗꯒꯤ ꯀꯨꯀꯤ ꯀꯌꯥ ꯂꯥꯛꯇ ꯀꯌꯥ ꯆꯪꯁꯤꯜꯂꯛꯄ, ꯃꯅꯤꯄꯨꯔ ꯆꯪꯉꯛꯄꯗꯤ ꯍꯦꯟꯅ ꯆꯪꯉꯝꯅꯤꯀꯣ ꯍꯥꯏꯔꯤꯁꯦ꯫ ꯑꯩ ꯃꯁꯤꯡ ꯑꯦꯛꯖꯦꯛ ꯍꯥꯏꯖꯔꯣꯏ꯫ ꯑꯗꯨ ꯍꯧꯖꯤꯛꯇꯤ ꯃꯔꯨ ꯑꯣꯏꯅ ꯌꯪ ꯃꯤꯖꯣ ꯌꯨꯅꯤꯌꯟ ꯍꯥꯏꯕ꯭ꯔꯥ, ꯁꯤ ꯀꯥꯡꯕꯨꯗꯒꯤ ꯁꯥꯎꯟ ꯑꯃ ꯊꯣꯛꯂꯛꯑꯦꯕ꯫ ꯍꯌꯦꯡ ꯃꯣꯏꯒꯤ ꯑꯣꯏꯕ ꯄ꯭ꯔꯣꯕ꯭ꯂꯦꯝ ꯃꯌꯥꯝ ꯑꯃ ꯀ꯭ꯔꯤꯌꯦꯠ ꯇꯧꯔꯛꯑꯅꯤ, ꯃꯁꯤ ꯊꯤꯡꯕꯒꯤ ꯇꯉꯥꯏꯐꯗꯕ ꯂꯩ ꯍꯥꯏꯕꯁꯤ ꯍꯥꯏꯔꯛꯑꯕ ꯄꯣꯠ ꯑꯃꯅꯦꯕ꯫ ꯑꯗꯣ ꯁ꯭ꯇꯦꯠ ꯁꯔꯀꯥꯔ ꯄꯥꯏꯔꯤꯕ ꯑꯩꯈꯣꯏꯒꯤ ꯃꯤꯖꯣꯔꯥꯝ ꯁꯔꯀꯥꯔꯅꯤ ꯍꯥꯏ ꯄꯣꯟꯇꯦꯀꯣ, ꯃꯤꯌꯥꯝ ꯍꯧꯔꯛꯏꯅꯦꯕ꯫ ꯁꯤ ꯑꯗꯨꯅ ꯁꯤ ꯁꯣꯂꯨꯁꯟ ꯑꯃꯒꯤ ꯇꯉꯥꯏ ꯐꯗꯕ ꯃꯌꯥꯝꯁꯤꯡꯁꯦ ꯃꯁꯤ ꯈꯟꯕꯒꯤ ꯇꯉꯥꯏ ꯐꯗꯕ꯫ ꯃꯤꯖꯣꯔꯥꯝꯗ ꯑꯩꯈꯣꯏꯒꯤ ꯀꯨꯀꯤ ꯃꯌꯥꯝ ꯑꯃ ꯆꯪꯁꯤꯜꯂꯛꯄꯒꯤ ꯋꯥꯐꯝꯁꯨ ꯑꯩꯈꯣꯏ ꯄꯥꯎꯅ ꯊꯝꯕꯤꯔꯤ꯫ ꯃꯔꯛꯁꯤꯗ NSCN-IMꯒꯤ ꯁ꯭ꯇꯦꯠꯃꯦꯟꯁꯤꯗ ꯑꯃꯨꯛ ꯄꯜꯂꯤꯕꯁꯤꯅ ꯅꯥꯒꯥꯒꯤ ꯂꯝ ꯍꯥꯏꯀꯣ, ꯃꯁꯤꯗ ꯅꯥꯒꯥꯒꯤ ꯈꯨꯡꯒꯪꯁꯤꯡ, ꯃꯔꯨꯑꯣꯏꯅ ꯀꯁꯣꯝ ꯑꯃꯗꯤ ꯀꯥꯝꯖꯣꯡꯒꯤ ꯕ꯭ꯂꯣꯛꯁꯤꯡꯗ, ꯏꯟꯀ꯭ꯂꯨꯗꯤꯡ ꯋꯥꯡꯂꯤ, ꯅꯝꯂꯤ, ꯑꯗꯨꯒ ꯀꯀꯥ, then ꯖꯤꯡꯖꯣꯐꯥꯏ, ꯑꯗꯨꯒ ꯆꯥꯔꯣ, ꯁ꯭ꯀꯤꯞ, ꯄꯤꯂꯣꯡ, ꯁꯨꯡꯂꯥꯛ, ꯄꯤꯀꯥꯎ ꯍꯥꯏꯔꯤꯕ ꯀꯥꯝꯖꯣꯡ ꯗꯤꯁꯇ꯭ꯔꯤꯛꯇ ꯂꯩꯔꯤꯕ ꯈꯨꯡꯒꯪꯁꯤꯡꯁꯦ, ꯃꯁꯤꯗ ꯑꯄꯨꯟꯕ ꯀꯨꯀꯤ ꯔꯤꯐ꯭ꯌꯨꯖꯤ 5000 ꯍꯦꯟꯅ ꯂꯩꯔꯦ ꯍꯥꯏꯕꯅꯤ꯫ ꯍꯥꯏꯔꯤꯕ ꯔꯤꯐ꯭ꯌꯨꯖꯤ 5000ꯁꯦ ꯒꯚꯔꯟꯃꯦꯟꯠ ꯑꯣꯐ ꯏꯟꯗꯤꯌꯥ, ꯏꯁꯄꯦꯁꯦꯜꯂꯤ ꯏꯟꯗꯤꯌꯥꯒꯤ ꯁꯦꯀ꯭ꯌꯨꯔꯤꯇꯤ ꯄꯔꯁꯅꯦꯜꯁꯤꯡꯅ ꯃꯈꯣꯏꯒꯤ ꯍꯥꯏꯇꯥꯔꯦ ꯂꯣꯖꯤꯁꯇꯤꯛ ꯀꯩꯁꯦ ꯁꯄꯣꯔꯠꯁꯦ ꯄꯤꯕ ꯃꯔꯝ ꯑꯣꯏꯕꯅ ꯃꯣꯏ ꯆꯠꯊꯣꯛ ꯆꯠꯁꯤꯟ ꯌꯥꯝ ꯀꯣꯝꯅ ꯇꯧꯕ ꯉꯝꯃꯤ ꯍꯥꯏꯕꯅꯤ꯫ ꯇꯧꯕꯇꯕꯨ ꯃꯈꯣꯏꯁꯤ ꯃꯣꯏꯒꯤ ꯍꯤꯡꯅꯕꯒꯤꯗꯃꯛꯇ, ꯁꯔꯚꯥꯏꯚꯦꯜꯒꯤꯗꯃꯛꯇ ꯂꯥꯛꯈꯤꯕꯅꯤ ꯍꯥꯏꯕꯗꯨꯗꯤ NSCN-IMꯅ ꯈꯪꯉꯤ꯫ ꯇꯧꯕꯇꯕꯨ, ꯍꯤꯌꯔ ꯑꯥꯏ ꯀꯣꯠ, NSCN-IMꯒꯤ ꯁ꯭ꯇꯦꯠꯃꯦꯟꯠ ꯑꯩꯅ ꯀꯣꯠ ꯇꯧꯖꯔꯤꯕꯁꯦ꯫ ꯇꯧꯕꯇꯕꯨ ꯃꯐꯝꯁꯤꯗ ꯁꯨꯝ ꯂꯩꯁꯜꯂꯛꯄꯗ, ꯃꯐꯝꯁꯤꯗ ꯃꯣꯏꯒꯤ ꯁꯔꯚꯥꯏꯚꯦꯜ, ꯃꯐꯝꯁꯤꯗ ꯂꯩꯔꯤꯕ ꯅꯥꯒꯥ ꯄꯤꯄꯜꯁꯤꯡꯒꯤ ꯁꯔꯚꯥꯏꯚꯦꯜꯗ ꯌꯥꯝ ꯆꯥꯎꯕ ꯊ꯭ꯔꯦꯠ ꯑꯃ ꯂꯥꯛꯑꯦ꯫ ꯑꯗꯨ ꯃꯐꯝꯁꯤꯗ ꯁꯣꯁꯤꯌꯣ ꯄꯣꯂꯤꯇꯤꯀꯦꯜ ꯑꯃꯗꯤ ꯁꯦꯀ꯭ꯌꯨꯔꯤꯇꯤ ꯏꯟꯚꯥꯏꯔꯟꯃꯦꯟꯗ ꯌꯥꯝ ꯆꯥꯎꯅ ꯄꯣꯂꯨꯠ ꯇꯧꯔꯦ, ꯑꯀꯥꯏꯕ ꯄꯤꯔꯦ ꯍꯥꯏꯕ ꯋꯥꯐꯝꯁꯤꯡ ꯄꯜꯂꯤ꯫ ꯃꯁꯤꯒꯤ ꯃꯊꯛꯇ ꯑꯩꯈꯣꯏꯒꯤ ꯑꯁꯥꯝ ꯔꯥꯏꯐꯜꯁꯀ ꯔꯤꯐ꯭ꯌꯨꯖꯤꯁꯤꯡꯁꯤꯒ ꯌꯥꯝ ꯑꯐꯕ ꯃꯔꯤ ꯊꯝꯕ ꯃꯔꯝꯅ ꯃ꯭ꯌꯥꯟꯃꯥꯔꯒꯤ ꯃꯅꯨꯡ ꯑꯃꯗꯤ ꯃꯄꯥꯟꯗ ꯆꯪꯊꯣꯛ ꯆꯪꯁꯤꯟ ꯑꯗꯨꯝ ꯇꯧꯔꯒ ꯂꯩ ꯍꯥꯏꯕꯅꯤ꯫ ꯃꯁꯤꯅ ꯌꯥꯝ ꯆꯥꯎꯅ ꯃꯐꯝꯗꯨꯗ ꯂꯩꯔꯤꯕ ꯂꯣꯀꯦꯜꯁꯤꯡꯗ ꯏꯀꯅꯣꯃꯤꯛ ꯕꯔꯗꯟ ꯑꯃ ꯄꯤꯔꯦ꯫ ꯃꯈꯣꯏꯒꯤ ꯍꯤꯡꯅꯕꯒꯤ ꯄꯨꯟꯁꯤ ꯃꯍꯤꯡ ꯍꯥꯟꯅ ꯑꯩꯈꯣꯏꯒꯤ ꯐꯣꯔꯦꯁꯇ, ꯖꯪꯒꯜꯗ ꯂꯩꯕ ꯑꯩꯈꯣꯏꯒꯤ ꯄꯥꯝꯕꯤ, ꯑꯩꯈꯣꯏꯒꯤ ꯌꯦꯟꯁꯥꯡ ꯅꯥꯄꯤ ꯃꯌꯥꯝ ꯑꯃ ꯑꯩꯈꯣꯏꯒꯤ ꯗꯤꯄꯦꯟ ꯇꯧꯔꯝꯕꯗꯣ, ꯃꯗꯨꯗꯁꯨ ꯌꯥꯝ ꯆꯥꯎꯅ ꯑꯀꯥꯏꯕ ꯄꯤꯔꯦ ꯍꯥꯏꯕꯅꯤ꯫ ꯂꯣꯏꯅꯃꯛ ꯃꯣꯏꯁꯨ ꯗꯤꯃꯥꯟ ꯇꯧꯔꯛꯑꯕꯅꯤꯅ ꯃꯁꯤꯒꯤ ꯇꯣꯂꯔꯦꯟꯁ ꯂꯤꯃꯤꯠ ꯑꯃ ꯑꯩꯈꯣꯏ NSCN-IMꯒꯤ ꯃꯥꯏꯀꯩꯗ ꯂꯣꯏꯁꯤꯜꯂꯛꯄꯒꯤ ꯐꯤꯕꯝ ꯑꯃ ꯂꯩꯔꯛꯀꯗ꯭ꯔꯥ ꯍꯥꯏꯕꯒꯤ ꯋꯥꯍꯪꯅꯤ꯫ ꯀꯔꯤ ꯍꯥꯏꯕꯤꯅꯤꯡꯉꯤ? ꯃꯔꯨꯑꯣꯏꯅ ꯍꯧꯖꯤꯛ ꯑꯩꯈꯣꯏꯒꯤ ꯌꯥꯝꯅ ꯃꯄꯨꯡ ꯑꯣꯏꯕ ꯆꯠꯊꯣꯛ ꯆꯠꯁꯤꯟꯒꯤ, ꯑꯗꯨꯒ ꯂꯣꯏꯅ ꯕꯤꯖꯤꯅꯦꯁꯀꯤ ꯂꯝꯕꯤꯗ ꯊꯣꯡ ꯌꯥꯝ ꯂꯥꯎꯅ ꯍꯥꯡꯉꯝꯕ ꯖꯒꯥꯁꯦ ꯃꯣꯔꯦꯅꯦꯕ꯫ ꯑꯗꯨꯕꯨ ꯍꯥꯟꯅ ꯍꯧꯖꯤꯛ ꯂꯩꯔꯤꯕ ꯀꯥꯝꯖꯣꯡ ꯗꯤꯁꯇ꯭ꯔꯤꯛꯀꯤ ꯃꯐꯝ ꯈꯔꯗ, ꯃꯔꯨꯑꯣꯏꯅ ꯎꯒꯤ ꯀꯔꯕꯥꯔ, ꯁꯨꯄꯥꯔꯤꯒꯤ ꯀꯔꯕꯥꯔ, ꯑꯇꯩ ꯀꯔꯕꯥꯔ, ꯑꯗꯨꯒ ꯇꯣꯉꯥꯟ ꯇꯣꯉꯥꯟꯕ ꯑꯩꯈꯣꯏꯒꯤ ꯑꯅꯧꯕ ꯇꯦꯛꯅꯣꯂꯣꯖꯤ ꯃꯌꯥꯝꯗꯒꯤ ꯄꯨꯊꯣꯛꯄ ꯄꯣꯠ ꯆꯩꯁꯤꯡꯗꯨꯗꯤ ꯀꯌꯥ ꯀꯟꯅ ꯇꯧꯔꯝꯗꯦ꯫ ꯑꯗꯨ ꯉꯁꯤ ꯉꯔꯥꯡꯁꯤ ꯃꯗꯣꯝꯗ ꯑꯀꯟꯕ ꯃꯤ ꯑꯃ ꯊꯝꯃꯀꯥꯟꯗ ꯉꯁꯤꯗꯤ ꯀꯥꯝꯖꯣꯡ ꯗꯤꯁꯇ꯭ꯔꯤꯛꯀꯤ ꯅꯝꯕꯤꯁꯥꯒꯤ ꯑꯦꯔꯤꯌꯥ, ꯑꯇꯩ ꯉꯁꯥꯏ ꯍꯥꯏꯕꯤꯈ꯭ꯔꯤꯕ ꯈꯨꯟꯁꯤꯡꯁꯦ ꯃꯁꯤꯗ ꯃꯍꯨꯠ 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 ꯐꯥꯎꯗꯣꯔꯛꯑꯦ꯫ ꯁ꯭ꯋꯥꯏꯗ ꯌꯥꯝ ꯁꯥꯊꯤꯔꯤꯗꯤ ꯉꯁꯤ ꯃ꯭ꯌꯥꯟꯃꯥꯔꯗ ꯊꯣꯛꯏꯕ ꯋꯥꯊꯣꯛ, ꯑꯥꯔꯃꯤꯒ ꯑꯗꯨꯒ ꯂꯣꯏꯅꯅ ꯑꯩꯈꯣꯏꯒꯤ ꯄ꯭ꯔꯖꯥ ꯃꯤꯌꯥꯝꯒ ꯑꯗꯨꯒ ꯂꯥꯜꯍꯧꯕ ꯑꯩꯈꯣꯏꯒꯤ ꯀꯩꯅꯣꯒꯤ ꯂꯥꯜꯍꯧꯕ ꯀꯥꯡꯕꯨ ꯃꯌꯥꯝ ꯑꯃꯅ ꯉꯁꯤ ꯑꯩꯈꯣꯏ ꯃ꯭ꯌꯥꯟꯃꯥꯔꯒꯤ ꯑꯩꯈꯣꯏ ꯃꯤꯂꯤꯇꯔꯤ ꯒꯚꯔꯟꯃꯦꯟꯠꯀꯤ ꯃꯥꯌꯣꯛꯇ ꯑꯀꯟꯕ ꯂꯥꯟ ꯃꯌꯥꯝ ꯑꯃ ꯂꯥꯛꯄꯁꯤꯗ, ꯃꯗꯨꯗ ꯑꯩꯈꯣꯏꯒꯤ ꯁ꯭ꯇꯦꯠꯁꯤꯗꯩꯗ ꯔꯤꯐ꯭ꯌꯨꯖꯤꯒꯤ ꯃꯤꯡꯗ, ꯔꯤꯐ꯭ꯌꯨꯖꯤ ꯑꯩꯅ ꯃꯤꯡꯗ ꯍꯥꯏꯖꯔꯤꯁꯤ ꯀꯩꯅꯣ ꯍꯥꯏꯕꯨ, ꯅꯣꯠ ꯑꯣꯟꯂꯤ ꯏꯟ ꯃꯅꯤꯄꯨꯔ, ꯃ꯭ꯌꯥꯟꯃꯥꯔꯗ, ꯀꯩꯅꯣꯗꯁꯨ ꯇꯧꯔꯤ, ꯃꯤꯖꯣꯔꯥꯝꯗꯁꯨ꯫ ꯃꯁꯤ ꯃꯌꯥꯝ ꯑꯃ ꯊꯧꯖꯤꯜꯂꯛꯏꯕ, ꯆꯪꯁꯤꯜꯂꯛꯏꯕ꯫ ꯆꯪꯁꯤꯜꯂꯛꯏꯁꯦ ꯃꯔꯛꯁꯤꯗꯩꯗ ꯑꯩꯈꯣꯏ ꯀꯨꯀꯤ ꯃꯤꯂꯤꯇꯦꯟ ꯀꯥꯡꯕꯨ ꯑꯗꯨ ꯕꯔꯃꯤꯁ ꯑꯌꯥꯝꯕꯅꯤ ꯍꯥꯏꯗꯤ ꯍꯥꯏ꯫ ꯑꯗꯨ ꯑꯣꯏꯔꯒꯁꯨ ꯃꯗꯨ, ꯑꯗꯨ ꯁꯔꯀꯥꯔꯒꯤ ꯃꯥꯏꯀꯩꯗꯒꯤ ꯑꯩꯈꯣꯏ ꯃꯤꯖꯣꯔꯥꯝꯒ ꯑꯩꯈꯣꯏ ꯃꯅꯤꯄꯨꯔ ꯈꯦꯠꯅꯕ ꯈꯔꯗꯤ ꯂꯩ꯫ ꯃꯗꯨ ꯀꯔꯤꯒꯤꯅꯣ? ꯃꯤꯖꯣꯔꯥꯝ ꯒꯚꯔꯟꯃꯦꯟꯠꯅꯗꯤ ꯑꯗꯨꯒꯨꯝꯕ ꯃ꯭ꯌꯥꯟꯃꯥꯔꯗꯒꯤ ꯆꯪꯉꯛꯄ ꯔꯤꯐ꯭ꯌꯨꯖꯤ ꯃꯌꯥꯝꯁꯤꯡꯁꯦ ꯌꯥꯝ ꯃꯇꯝ ꯆꯥꯅ ꯃꯃꯥꯡꯉꯩꯗꯒꯤꯅꯤ ꯃꯣꯏ ꯌꯥꯝ ꯅꯤꯡꯊꯤꯅ ꯃꯣꯏ ꯔꯦꯀꯣꯔꯠ ꯇꯧꯋꯦꯕ꯫ ꯐꯖꯅ ꯁꯔꯀꯥꯔꯗꯒꯤ, ꯚꯥꯔꯠ ꯂꯩꯉꯥꯛꯇꯒꯤ ꯃꯇꯦꯡ ꯂꯧꯕꯅꯤ ꯈꯪꯗꯦ, ꯑꯃꯅꯤ ꯈꯪꯗꯦ, ꯃꯣꯏꯒꯤ ꯑꯣꯏꯕ ꯁꯥꯏꯠ ꯑꯃ ꯌꯥꯝ ꯅꯤꯡꯊꯤꯅ ꯁꯦꯝꯕꯤꯕꯅꯤ ꯈꯪꯗꯦ, ꯑꯗꯨ ꯃꯇꯝ ꯆꯥꯅ ꯈꯔꯁꯨ ꯍꯜꯍꯟꯈꯤꯕꯒꯤ ꯋꯥꯐꯝ꯫ ꯑꯗꯣ ꯑꯩꯈꯣꯏ ꯁ꯭ꯇꯦꯠ ꯂꯩꯉꯥꯛꯅꯗꯤ ꯃꯗꯨ ꯌꯥꯝ ꯊꯧꯑꯣꯏꯗꯦꯕ꯫ ꯑꯗꯣ ꯉꯁꯤ ꯉꯔꯥꯡꯗꯤ ꯈꯤꯇꯪ ꯊꯧꯑꯣꯏꯕ꯭ꯔꯥ ꯀꯩꯅꯣ ꯈꯔ, 5000 ꯁꯨꯔꯦ ꯀꯥꯏ꯫ ꯅꯝꯕꯔ ꯑꯣꯐ ꯔꯤꯐ꯭ꯌꯨꯖꯤ ꯒꯁꯤ ꯃꯗꯨ ꯔꯦꯀꯣꯔꯠꯀ ꯄꯤꯔꯦ ꯈꯣꯠꯂꯦ ꯈꯔ ꯇꯧꯔꯤꯁꯦ꯫ ꯑꯗꯨꯕꯨ ꯑꯩꯈꯣꯏ ꯍꯧꯖꯤꯛ ꯆꯞ ꯆꯥꯅ ꯊꯥꯖꯕ ꯊꯝꯕ ꯉꯝꯗꯦ꯫ ꯚꯥꯔꯠ ꯁꯔꯀꯥꯔꯁꯦ ꯌꯥꯝ ꯃꯔꯧ ꯂꯩ, ꯁ꯭ꯇꯦꯠ ꯒꯚꯔꯟꯃꯦꯟꯠ ꯌꯥꯝ ꯃꯔꯧ ꯂꯩ꯫ ꯉꯁꯤ ꯑꯥꯔꯃꯤꯅ ꯃꯣꯏꯗ ꯃꯈꯜ ꯀꯌꯥꯒꯤ ꯃꯇꯦꯡ ꯃꯌꯥꯝ ꯄꯤꯁꯤꯜꯂꯀꯥꯟꯗ ꯕꯣꯝ ꯁꯥꯕ ꯇꯝꯃꯝꯃꯦ ꯇꯧꯔꯦ꯫ ꯁꯤ ꯚꯥꯔꯠ ꯁꯔꯀꯥꯔꯒꯤ ꯏꯪꯒꯤꯠ ꯌꯥꯎꯗꯅ ꯃꯣꯏ ꯇꯧ ꯉꯝꯄꯣꯟꯇꯦ꯫ ꯑꯥꯔꯃꯤ ꯀꯥꯡꯕꯨꯁꯤꯡꯁꯤꯗꯤ ꯌꯥꯝ ꯏꯅꯣꯁꯦꯟꯅꯦꯕ꯫ ꯃꯗꯩꯗ ꯃꯣꯏꯅ ꯆꯍꯤ ꯂꯤꯁꯥꯡꯁꯤꯠꯅ ꯚꯥꯔꯠ ꯂꯩꯉꯥꯛꯅ ꯃꯗꯨꯗ ꯀꯣ ꯃꯇꯦꯡ ꯀꯌꯥ ꯑꯃ ꯄꯤ ꯃꯇꯝꯗ ꯑꯗꯨ ꯑꯥꯔꯃꯤꯗꯁꯨ ꯏꯟꯗꯥꯏꯔꯦꯛꯂꯤ ꯃꯣꯏꯒ ꯅꯛꯅꯅ ꯆꯠꯃꯤꯟꯅꯕ ꯌꯥꯅꯕꯒꯤ ꯈꯨꯗꯣꯡꯆꯥꯕ ꯂꯧꯕꯗ ꯍꯥꯏꯅꯔꯤꯅꯦ꯫ ꯃꯗꯨꯗꯤ ꯑꯩꯈꯣꯏꯒꯤ ꯀꯔꯤ ꯑꯁꯥꯝ ꯔꯥꯏꯐꯜ ꯀꯥꯡꯕꯨꯁꯤꯡꯁꯦ ꯃ꯭ꯌꯥꯟꯃꯥꯔꯒꯤ ꯅꯨꯄꯤ ꯂꯧꯗꯕ ꯂꯩꯁꯤꯜꯂꯛꯇ꯭ꯔꯦ ꯍꯥꯏꯅꯤ꯫ ꯇꯞ ꯃꯁꯤꯒꯤ ꯊꯥꯛꯇ ꯂꯩꯅꯔꯛꯑꯦꯕ, ꯏꯃꯨꯡ ꯃꯅꯨꯡ ꯑꯣꯏꯅ ꯆꯥꯎꯔꯣ ꯃꯔꯣꯟ ꯑꯗꯨꯝ ꯂꯩꯁꯜꯂꯛꯑꯦꯕ꯫ ꯃꯣꯏꯒꯁꯤ ꯃꯣꯏ ꯇ꯭ꯔꯥꯟꯁꯐꯔ ꯆꯠꯀꯅꯤꯒ ꯍꯥꯏꯔꯗꯤ ꯀꯞꯅ ꯂꯥꯎꯅꯗꯅ ꯀꯣ, ꯃꯁꯤꯗ ꯑꯉꯛꯄ ꯐꯪꯕ ꯀꯩꯅꯣꯝ ꯑꯣꯏꯅ ꯅꯛꯁꯤꯟꯅꯕ ꯄꯣꯠꯁꯦ, ꯃꯁꯤ ꯁꯥꯒꯠꯂꯤꯁꯤ ꯀꯅꯥꯅꯣ ꯍꯥꯏꯔꯒꯗꯤ ꯑꯩꯈꯣꯏ ꯚꯥꯔꯠ ꯁꯔꯀꯥꯔꯒꯤ ꯑꯆꯧꯕ ꯀꯩꯅꯣ ꯃꯌꯥꯝ ꯑꯃ ꯂꯩꯌꯦꯕ꯫ ꯑꯗꯨꯅ NSCN-IMꯅ ꯀꯔꯤꯅꯣ ꯍꯥꯏꯔꯛꯏ ꯃꯌꯥꯝꯁꯤꯡꯁꯤ ꯀꯔꯤꯒꯤꯅꯣ ꯍꯥꯏꯕꯨ, ꯌꯥꯝ ꯀꯨꯞꯅ ꯈꯟꯊꯔꯀꯥꯟꯗꯗꯤ ꯈꯔ ꯂꯩꯔꯒꯗꯤ ꯚꯥꯔꯠ ꯁꯔꯀꯥꯔꯒꯤ ꯌꯥꯝ ꯗꯤꯚꯥꯏꯠ ꯑꯦꯟ ꯔꯨꯜ ꯄꯣꯂꯤꯁꯤꯁꯦ, ꯃꯁꯤ ꯃꯅꯨꯡꯗ ꯃꯔꯨꯑꯣꯏꯅ ꯀꯨꯀꯤ ꯃꯤꯂꯤꯇꯦꯟ ꯀꯥꯡꯕꯨꯁꯤꯡꯅ ꯃꯩꯇꯩ ꯂꯥꯟꯗꯥꯅꯕ, ꯃꯩꯇꯩ ꯍꯥꯠꯅꯕ ꯍꯣꯠꯅꯕ, ꯑꯗꯨꯒ ꯀꯔꯤꯒꯨꯝꯕ ꯀꯥꯟꯗ ꯑꯩꯈꯣꯏꯒꯤ ꯀꯨꯀꯤ ꯀꯥꯡꯕꯨꯁꯤꯡ NSCN-IMꯒ ꯂꯥꯟ ꯊꯣꯛꯂꯛꯄ ꯃꯇꯝꯗ NSCN-IMꯕꯨꯁꯨ ꯃꯣꯏꯅ ꯇꯛꯈꯥꯏꯍꯟꯒꯦ ꯍꯥꯏꯕ ꯄꯣꯠꯁꯦ, ꯃꯗꯨꯒꯤ ꯑꯟꯗꯔꯁ꯭ꯇꯦꯟꯗꯤꯡ ꯑꯃ, ꯃꯗꯨꯒꯤ ꯄ꯭ꯂꯥꯟ ꯃꯌꯥꯝ ꯑꯃ ꯂꯩꯕ, ꯃꯗꯨ ꯀꯩꯅꯣꯁꯤꯡꯁꯤꯅꯦꯕ꯫ ꯑꯗꯨꯒꯤ ꯃꯅꯨꯡꯗ, ꯁꯦ ꯑꯩꯈꯣꯏ ꯏꯌꯥꯝꯕ